ꯃꯌꯥꯝꯕꯨ ꯈꯨꯔꯨꯝꯖꯔꯤ꯫ ꯏꯝꯄꯦꯛ ꯇꯤꯚꯤꯒꯤ ꯃꯅꯨꯡ ꯍꯨꯠꯅ ꯃꯤꯠꯌꯦꯡ ꯇꯥꯕꯤꯕ ꯄꯨꯝꯅꯃꯛꯄꯨ ꯑꯍꯥꯟꯕꯗ ꯇꯔꯥꯝꯅ ꯑꯣꯛꯆꯔꯤ꯫ ꯂꯣꯏꯅ ꯂꯣꯏꯅꯅ ꯑꯩꯈꯣꯏꯅ ꯉꯁꯤ ꯈꯟꯅꯒꯗꯧꯔꯤꯕ ꯇꯣꯄꯤꯛ ꯑꯁꯤ ꯍꯟꯗꯛꯇ ꯗꯦꯁꯥꯝꯅ ꯑꯩꯈꯣꯏꯒꯤ GP women's ꯀꯣꯂꯦꯖꯀꯤ ꯑꯣꯄꯣꯖꯤꯠꯇ ꯂꯩꯕ ꯂꯤꯡꯛ ꯑꯞ ꯀꯦꯐꯦ ꯍꯥꯏꯔꯤꯕ ꯑꯩꯈꯣꯏ ꯀꯦꯐꯦ ꯑꯃꯈꯛꯇ ꯉꯁꯥꯏꯒꯤ ꯅꯨꯄꯥ ꯅꯨꯄꯤ ꯃꯌꯥꯝ ꯑꯃꯈꯛ ꯑꯩꯈꯣꯏꯒꯤ ꯍꯤꯗꯥꯛ ꯂꯥꯡꯊꯛ ꯊꯛꯇꯅ ꯂꯩꯔꯝꯃꯒ ꯄꯥꯔꯇꯤ ꯇꯧꯕꯒꯤ ꯃꯑꯣꯡ ꯑꯃꯈꯛ ꯂꯩꯔꯝꯕꯗꯒꯤ ꯃꯗꯨꯗ ꯑꯩꯈꯣꯏꯒꯤ ꯗꯦꯁꯥꯝꯅ ꯑꯩꯈꯣꯏꯒꯤ ꯃꯗꯨ ꯌꯥꯗꯦ ꯍꯥꯏꯗꯨꯅ ꯊꯨꯒꯥꯏꯈꯤꯕ ꯈꯣꯠꯀꯥꯏꯈꯤꯕꯒꯤ ꯋꯥꯐꯝ ꯑꯃꯈꯛ ꯂꯩꯈ꯭ꯔꯦ꯫ ꯂꯣꯏꯅ ꯂꯣꯏꯅꯅ ꯃꯅꯤꯄꯨꯔꯗ ꯔꯦꯁꯇꯨꯔꯦꯟꯠꯀꯤ ꯀꯜꯆꯔ ꯑꯁꯤꯅ, ꯀꯦꯐꯦꯒꯤ ꯀꯜꯆꯔ ꯑꯁꯤꯅ ꯀꯗꯥꯏ ꯐꯥꯎꯗ ꯑꯩꯈꯣꯏꯒꯤ ꯃꯩꯁꯥ ꯄꯤ, ꯀꯗꯥꯏ ꯐꯥꯎꯗ ꯅꯦꯒꯦꯇꯤꯞ ꯏꯝꯄꯦꯛ ꯄꯤ ꯍꯥꯏꯕꯅꯆꯤꯡꯕꯒꯤ ꯋꯥꯈꯜꯂꯣꯟ ꯃꯌꯥꯝ ꯑꯃꯈꯛꯁꯨ ꯂꯩꯔꯦ꯫ ꯃꯇꯝ ꯃꯇꯝꯒꯤ ꯃꯇꯨꯡ ꯏꯟꯅ ꯃꯩꯔꯥ ꯄꯥꯏꯕꯤ ꯑꯃꯁꯨꯡ ꯑꯇꯣꯞꯄ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯅ ꯑꯩꯈꯣꯏꯒꯤ ꯍꯥꯏꯔꯤꯕ ꯊꯕꯛꯁꯤ ꯗ꯭ꯔꯥꯏꯚ ꯇꯧꯗꯨꯅ ꯂꯩ꯫ ꯑꯗꯨꯕꯨ ꯍꯥꯏꯔꯤꯕ ꯗ꯭ꯔꯥꯏꯚꯁꯤꯡꯁꯤ ꯑꯩꯈꯣꯏꯒꯤ ꯁꯁꯇꯦꯟ ꯑꯣꯏꯅ, ꯀꯟꯇꯤꯅ꯭ꯌꯨ ꯑꯣꯏꯅ ꯇꯧꯗꯕ ꯑꯃꯁꯨꯡ ꯃꯁꯤꯒꯤ ꯇꯁꯦꯡꯕ ꯄꯣꯂꯤꯁꯤ ꯑꯃ, ꯌꯥꯔꯗꯁ꯭ꯇꯤꯛ ꯑꯃ ꯃꯦꯟꯇꯦꯟ ꯇꯧꯕ ꯉꯝꯗꯕꯅ ꯉꯁꯤ ꯐꯥꯎꯗ ꯍꯥꯏꯔꯤꯕ ꯄ꯭ꯔꯣꯕ꯭ꯂꯦꯝ ꯑꯁꯤ ꯊꯣꯛꯇꯕ ꯅꯠꯇꯦ꯫ ꯑꯗꯨꯕꯨ ꯍꯤꯔꯝ ꯑꯁꯤꯒꯤ ꯃꯇꯥꯡꯗ ꯑꯩꯈꯣꯏ ꯀꯨꯞꯅ ꯑꯩꯈꯣꯏ ꯈꯟꯅꯅꯕ ꯑꯩꯈꯣꯏ ꯑꯣꯖꯥ doctor MC Arun, Professor, Department of Anthropology, MU, ꯑꯣꯖꯥꯕꯨ ꯇꯔꯥꯝꯅ ꯑꯣꯛꯆꯔꯤ ꯑꯦꯟ welcome two ꯃꯅꯨꯡ ꯍꯨꯠꯅ꯫ ꯑꯗꯨꯒ ꯑꯩꯒꯤ ꯍꯦꯛ ꯁꯥꯏꯠꯇ ꯂꯩꯔꯤꯁꯤꯅ ꯃꯣꯏꯔꯥꯡꯊꯦꯝ ꯑꯉꯝꯕ, ꯄ꯭ꯔꯁꯤꯗꯦꯟꯠ ꯗꯦꯁꯥꯝꯅꯤ꯫ ꯑꯉꯝꯕꯕꯨ ꯇꯔꯥꯝꯅ ꯑꯣꯛꯆꯔꯤ ꯑꯦꯟ welcome two ꯃꯅꯨꯡ ꯍꯨꯠꯅ꯫ ꯑꯍꯥꯟꯕꯃꯛꯇꯗ ꯑꯉꯝꯕꯗꯒꯤ ꯈꯪꯖꯅꯤꯡꯉꯤꯁꯤ, ꯑꯩꯅ ꯍꯧꯖꯤꯛ ꯍꯥꯏꯖꯈꯤꯕ ꯄꯣꯠꯇꯨꯅꯤ꯫ ꯇꯥꯏꯝ ꯇꯨ ꯇꯥꯏꯝ ꯑꯩꯈꯣꯏ ꯃꯔꯛ ꯈꯔ ꯑꯃꯨꯛ ꯂꯦꯞꯀꯅꯤ, ꯑꯃꯨꯛ ꯗ꯭ꯔꯥꯏꯚ ꯇꯧꯒꯅꯤ, ꯑꯃꯨꯛ ꯂꯦꯞꯀꯅꯤ, ꯑꯃꯨꯛ ꯗ꯭ꯔꯥꯏꯚ ꯇꯧꯒꯅꯤ꯫ ꯃꯁꯤ ꯔꯦꯁꯇꯨꯔꯦꯟꯠ ꯃꯄꯨ ꯅꯠꯇ꯭ꯔꯒ ꯀꯦꯐꯦ ꯆꯂꯥꯏꯕ ꯃꯄꯨꯁꯤꯡꯅꯁꯨ ꯇꯁꯦꯡꯅꯃꯛ ꯅꯤꯇꯤ ꯅꯤꯌꯣꯝ ꯑꯃꯈꯛ, ꯄꯣꯂꯤꯁꯤ ꯑꯃꯒꯤ ꯃꯈꯥꯗ ꯍꯥꯡꯒꯦ ꯍꯥꯏꯕꯒꯤ ꯋꯥꯈꯜꯂꯣꯟꯁꯨ ꯑꯗꯨꯝ ꯂꯩꯇꯦ꯫ ꯑꯗꯨꯅ ꯁꯤꯒꯨꯝꯕ ꯊꯧꯗꯣꯛꯁꯦ ꯑꯗꯨꯝ ꯊꯣꯛꯇꯨꯅ ꯂꯩ꯫ ꯑꯗꯨꯝ ꯍꯟꯗꯛꯀꯤ ꯃꯇꯥꯡꯗ ꯑꯩꯈꯣꯏꯒꯤ ꯇꯧꯔꯝꯃꯤꯕ ꯑꯩꯈꯣꯏꯒꯤ ꯁꯥꯟꯅꯩ ꯌꯨꯅꯩꯕ ꯍꯥꯏꯒꯗ꯭ꯔꯥ, ꯑꯩꯈꯣꯏꯒꯤ ꯀꯣꯂꯦꯖ ꯑꯃꯒꯤ ꯃꯃꯥꯡꯗ ꯑꯗꯨꯃꯥꯏꯅ ꯇꯧꯕꯁꯤꯗ ꯗꯦꯁꯥꯝꯒꯤ ꯊꯃꯣꯏꯗꯁꯨ ꯅꯨꯡꯕꯨꯗꯤ ꯌꯥꯝ ꯅꯨꯡꯉꯥꯏꯕꯤꯔꯝꯃꯣꯏ꯫ ꯑꯗꯨꯕꯨ ꯍꯟꯗꯛꯀꯤ ꯃꯇꯥꯡꯁꯤꯒꯤ ꯔꯤꯌꯦꯛꯁꯟꯁꯤ ꯐꯦꯁꯕꯨꯛ ꯄꯦꯖꯇꯁꯨ ꯌꯥꯝꯅ ꯑꯩꯈꯣꯏꯒꯤ ꯂꯥꯛꯈꯤ꯫ ꯃꯁꯤꯗ ꯁ꯭ꯇꯨꯗꯦꯟꯠ ꯑꯣꯔꯒꯅꯥꯏꯖꯦꯁꯟ ꯑꯃꯅ ꯇꯧꯐꯝ ꯊꯣꯛꯄ꯭ꯔꯥ ꯇꯧꯗꯕ꯭ꯔꯥ, ꯑꯣꯔ ꯃꯁꯤ ꯁ꯭ꯇꯨꯗꯦꯟꯠ ꯑꯣꯔꯒꯅꯥꯏꯖꯦꯁꯟꯅ ꯏꯖꯨꯀꯦꯁꯟ ꯑꯦꯛꯇꯤꯚꯤꯇꯤꯁꯇ ꯀꯟꯐꯥꯏꯟ ꯇꯧꯗ꯭ꯔꯤ ꯀꯔꯤꯒꯤꯅꯣ ꯍꯥꯏꯕꯒꯤ ꯋꯥꯐꯝ ꯃꯌꯥꯝ ꯑꯃꯁꯨ ꯂꯩ꯫ ꯃꯁꯤ ꯃꯇꯥꯡꯗ ꯑꯉꯝꯕꯅ ꯀꯔꯤ ꯔꯤꯌꯦꯛ ꯄꯤꯅꯤꯡꯉꯤ? ꯃꯁꯤ ꯃꯔꯨꯑꯣꯏꯅ ꯑꯩꯅ ꯈꯟꯖꯕꯗ, ꯍꯧꯖꯤꯛ ꯍꯥꯏꯕꯤꯈꯤꯕ ꯑꯗꯨꯃꯥꯏꯅ ꯑꯩꯈꯣꯏꯒꯤ ꯁꯥꯇ꯭ꯔꯅ ꯁꯥꯇ꯭ꯔꯒꯤ, ꯁ꯭ꯇꯨꯗꯦꯟꯠꯀꯤ ꯋꯦꯜꯐꯤꯌꯔꯗ ꯏꯖꯨꯀꯦꯁꯟꯒ ꯃꯔꯤ ꯂꯩꯅꯕ ꯊꯕꯛ ꯊꯧꯔꯝ ꯃꯌꯥꯝ ꯑꯃꯁꯨ ꯇꯧꯏ꯫ ꯑꯗꯨꯕꯨ ꯍꯟꯗꯛ ꯗꯦꯁꯥꯝꯅ ꯃꯔꯨꯑꯣꯏꯅ ꯑꯩꯈꯣꯏꯒꯤ ꯑꯣꯜ ꯅꯝꯕꯨꯜꯇꯣꯟꯗ ꯂꯩꯕ ꯑꯩꯈꯣꯏꯒꯤ ꯂꯤꯡꯛ ꯑꯞ ꯀꯦꯐꯦꯗ ꯃꯔꯨꯑꯣꯏꯅ ꯑꯩꯈꯣꯏꯅ ꯗ꯭ꯔꯥꯏꯚ ꯑꯃ ꯆꯠꯊꯈꯤꯕꯒꯤ ꯃꯔꯝꯁꯤ ꯃꯔꯨꯑꯣꯏꯅ ꯃꯅꯤꯄꯨꯔꯗ ꯂꯩꯕ ꯇꯣꯉꯥꯟ ꯇꯣꯉꯥꯟꯕ ꯔꯦꯁꯇꯨꯔꯦꯟꯠꯁꯤꯡ, ꯃꯔꯨꯑꯣꯏꯅ ꯀꯦꯐꯦꯁꯤꯡ, ꯁꯤꯒꯨꯝꯕ ꯃꯌꯥꯝꯁꯤꯡꯁꯤꯗ ꯑꯩꯈꯣꯏꯁꯦ ꯏꯟꯈꯠꯂꯛꯂꯤꯕ ꯃꯔꯨꯑꯣꯏꯕ ꯅꯍꯥꯔꯣꯟꯁꯤꯡꯁꯤꯅ ꯌꯥꯝꯅ ꯇꯣꯉꯥꯟꯕ ꯑꯩꯈꯣꯏꯒꯤ ꯏꯝꯃꯣꯔꯦꯜ ꯄ꯭ꯔꯦꯛꯇꯤꯁ ꯃꯌꯥꯝ ꯑꯃ ꯂꯦꯞꯄ ꯂꯩꯇꯅ ꯆꯠꯊꯔꯛꯄ, ꯁꯥꯟꯅꯩ ꯌꯨꯅꯩꯕ, ꯕꯥꯔꯗꯦ ꯄꯥꯔꯇꯤ ꯇꯧꯔꯛꯄ, ꯁꯨꯝꯕ ꯌꯥꯝꯅ ꯑꯩꯈꯣꯏꯒꯤ ꯂꯝꯆꯠ ꯃꯥꯡꯅꯤꯡꯉꯥꯏ ꯑꯣꯏꯕ ꯃꯌꯥꯝ ꯑꯃꯈꯛ ꯆꯠꯊꯔꯛꯄ꯫ ꯑꯗꯨ ꯃꯗꯨꯒꯤ ꯃꯅꯨꯡ ꯆꯟꯅ ꯏꯝꯐꯥꯜꯒꯤ ꯍꯦꯛ ꯃꯌꯣꯟꯃꯛꯇꯗ ꯂꯩꯕ GP women's ꯀꯣꯂꯦꯖꯀꯤ ꯍꯦꯛ ꯅꯥꯀꯟꯃꯛꯇꯗ ꯂꯩꯔꯤꯕ ꯃꯐꯝꯁꯤ ꯇꯁꯦꯡꯅ ꯆꯪꯁꯤꯜꯂꯨꯕ ꯃꯇꯝꯗ ꯂꯩꯔꯤꯕ ꯃꯑꯣꯡꯗꯨ ꯑꯩꯈꯣꯏꯒ ꯌꯥꯝꯅ ꯆꯥꯟꯅꯗꯕ, ꯌꯦꯃꯧꯅꯕ ꯍꯥꯏꯒꯗ꯭ꯔꯥ, ꯑꯩꯈꯣꯏꯒꯤ ꯁꯣꯁꯤꯌꯦꯜ ꯅꯣꯔꯝꯁ, ꯑꯩꯈꯣꯏ ꯈꯨꯟꯅꯥꯏꯒꯤ ꯅꯣꯔꯝꯁꯅ ꯌꯥꯗꯕ, ꯅꯨꯄꯥ ꯅꯨꯄꯤ ꯄꯨꯟꯅ ꯌꯨ ꯊꯛꯃꯤꯟꯅꯕ, ꯖꯒꯣꯏ ꯁꯥꯃꯤꯟꯅꯕ, ꯍꯤꯟꯗꯤꯒꯤ ꯏꯁꯩ ꯊꯥꯖꯤꯟꯕ, ꯁꯤꯒꯨꯝꯕ ꯃꯌꯥꯝꯁꯤꯡ ꯑꯁꯤ ꯇꯧꯔꯝꯕꯗꯨꯗ ꯑꯩꯈꯣꯏ ꯅꯨꯡꯉꯥꯏꯇꯗꯅ ꯁꯨꯝꯕ ꯑꯩꯈꯣꯏꯒꯤ ꯗ꯭ꯔꯥꯏꯚ ꯑꯁꯤ ꯆꯠꯊꯈꯤꯕꯅꯤ ꯍꯥꯏꯕ ꯇꯥꯔꯦ꯫ ꯃꯔꯝ ꯑꯗꯨꯅ ꯃꯁꯤ ꯑꯩꯈꯣꯏꯒꯤ ꯍꯥꯏꯔꯤꯕ ꯀꯦꯐꯦ ꯑꯁꯤ ꯅꯠꯇꯅ ꯑꯇꯣꯞꯄ ꯇꯣꯉꯥꯟ ꯇꯣꯉꯥꯟꯕ ꯃꯐꯝ ꯀꯌꯥ ꯑꯃꯗꯁꯨ ꯑꯩꯈꯣꯏ ꯁꯤꯒꯨꯝꯕ ꯑꯩꯈꯣꯏꯒꯤ ꯔꯦꯁꯇꯨꯔꯦꯟꯠꯁꯤꯡꯗ ꯑꯃꯗ ꯑꯃꯗ ꯑꯩꯈꯣꯏꯒꯤ ꯕꯥꯔꯗꯦ ꯄꯥꯔꯇꯤ ꯇꯧꯕ, ꯁꯤꯒꯨꯝꯕꯁꯤ ꯑꯩꯈꯣꯏꯒꯤ ꯂꯝꯆꯠ ꯃꯥꯡꯅꯤꯡꯉꯥꯏ ꯑꯣꯏꯕ ꯊꯕꯛ ꯃꯌꯥꯝ ꯑꯃ, ꯏꯃꯣꯔꯦꯜ ꯄ꯭ꯔꯦꯛꯇꯤꯁ ꯇꯧꯕꯁꯤ ꯃꯁꯤ ꯂꯦꯞꯄ ꯂꯩꯇꯅ ꯑꯩꯈꯣꯏ ꯍꯧꯖꯤꯛꯐꯥꯎ ꯆꯠꯊꯔꯤ ꯍꯥꯏꯅ ꯂꯧꯕ ꯇꯥꯏ꯫ ꯑꯗꯨꯒ ꯑꯉꯝꯕ ꯃꯇꯥꯡꯁꯤꯗ ꯉꯁꯥꯏꯒꯤ ꯀꯔꯤꯒꯨꯝꯕ ꯏꯗꯨꯀꯦꯁꯟ ꯏꯟꯁꯇꯤꯇ꯭ꯌꯨꯁꯟꯁꯤꯡꯒꯨꯝꯕꯗ ꯑꯩꯈꯣꯏꯒꯤ ꯏꯟꯐ꯭ꯔꯥꯁ꯭ꯇ꯭ꯔꯛꯆꯔ ꯌꯥꯝꯅ ꯐꯠꯂꯝꯗꯕ, ꯑꯣꯖꯥꯅ ꯆꯥꯡ ꯅꯥꯏꯔꯝꯗꯕ, ꯑꯗꯒꯤ ꯑꯣꯖꯥ ꯌꯥꯎꯗꯅ ꯇꯝꯃꯝꯕ, ꯃꯁꯤꯡꯒ ꯆꯥꯟꯅꯗꯕ ꯃꯌꯥꯝꯗ ꯗꯦꯁꯥꯝꯅ ꯃꯇꯝ ꯃꯇꯝꯒꯤ ꯃꯇꯨꯡ ꯏꯟꯅ ꯍꯥꯏꯔꯤꯕꯁꯤꯡꯁꯦ ꯑꯊꯨꯕꯤꯗ ꯇꯥꯡ ꯑꯁꯨꯛ ꯐꯥꯎꯒꯤ ꯃꯅꯨꯡꯗ ꯁꯔꯀꯥꯔꯅ ꯃꯁꯤ ꯇꯧꯒꯗꯕꯅꯤ, ꯐꯨꯜꯐꯤꯜ ꯇꯧꯒꯗꯕꯅꯤ, ꯃꯁꯤ ꯑꯩꯈꯣꯏꯒꯤ ꯃꯁꯤ ꯏꯟꯒꯗꯕꯅꯤ, ꯑꯗꯒꯤ ꯃꯍꯩꯔꯣꯏꯁꯤꯡꯒꯤ ꯈꯜꯂꯒ ꯁꯤ ꯇꯧꯒꯗꯕꯅꯤ ꯀꯥꯏꯅ ꯍꯥꯏꯕ ꯁꯨꯃꯥꯏꯅ ꯇꯧꯗꯅ ꯔꯦꯁꯇꯨꯔꯦꯟꯠꯀꯤ ꯑꯣꯏꯕ ꯄꯣꯠꯁꯤ ꯗꯦꯁꯥꯝꯒꯤ ꯃꯥꯏꯀꯩꯗꯒꯤꯗꯤ ꯁꯤ ꯑꯩꯈꯣꯏ ꯄ꯭ꯔꯥꯌꯔ ꯋꯥꯔꯅꯤꯡ ꯑꯣꯏꯅ ꯈꯤꯇꯪ ꯃꯇꯝ ꯈꯔꯒꯤ ꯃꯃꯥꯡꯗ ꯊꯝꯕ ꯂꯩꯕꯤꯈ꯭ꯔꯕ? ꯃꯁꯤ ꯗꯦꯁꯥꯝꯒꯤ ꯁꯥꯏꯠꯇꯒꯤꯗꯤ ꯒꯚꯔꯟꯃꯦꯟꯠꯗꯗꯤ ꯊꯝꯕꯗꯤ ꯂꯩꯇ꯭ꯔꯤ꯫ ꯑꯗꯨꯒ ꯆꯂꯥꯏꯔꯤꯕꯁꯤꯡꯗꯁꯨ ꯑꯩꯈꯣꯏ ꯑꯀꯛꯅꯕ ꯋꯥꯔꯦꯞ ꯁꯤꯃꯒꯩ ꯆꯠꯅꯒꯅꯤ ꯍꯥꯏꯕꯗꯤ ꯂꯩꯇ꯭ꯔꯤ꯫ ꯑꯗꯨꯕꯨ ꯃꯅꯤꯄꯨꯔꯗ ꯇꯣꯉꯥꯟ ꯇꯣꯉꯥꯟꯕ ꯁꯤꯒꯤ ꯍꯤꯔꯝꯗ ꯌꯥꯝꯅ ꯀꯨꯏꯅ ꯊꯕꯛ ꯇꯧꯕꯤꯔꯛꯑꯕ, ꯑꯩꯈꯣꯏ ꯗ꯭ꯔꯥꯏꯚ ꯇꯧꯗꯅ ꯈꯣꯠꯇꯅ ꯑꯩꯈꯣꯏꯒꯤ ꯗꯤꯁꯀꯁꯟ ꯑꯗꯒꯤ ꯑꯦꯋꯥꯔꯅꯦꯁ ꯃꯌꯥꯝ ꯑꯃ ꯇꯧꯕ ꯂꯨꯞ ꯃꯌꯥꯝ ꯑꯃꯈꯛ ꯂꯩꯈ꯭ꯔꯦ꯫ ꯑꯗꯨꯕꯨ ꯃꯗꯨ ꯃꯌꯥꯝ ꯑꯃ ꯇꯧꯔꯒꯁꯨ ꯃꯁꯤꯒꯤ ꯊꯣꯛꯂꯛꯏꯕ ꯁꯨꯝꯕ ꯀ꯭ꯔꯥꯏꯝ, ꯁꯨꯝꯕ ꯑꯩꯈꯣꯏ ꯄ꯭ꯔꯦꯛꯇꯤꯁ ꯃꯌꯥꯝꯁꯤꯡꯁꯤꯗꯤ ꯑꯩꯈꯣꯏ ꯅꯣꯡꯃ ꯅꯣꯡꯃꯒꯤ ꯑꯩꯈꯣꯏ ꯍꯦꯟꯒꯠꯂꯛꯂꯤ ꯍꯥꯏꯕ ꯇꯥꯏ꯫ ꯑꯗꯨꯕꯨ ꯃꯁꯤ ꯑꯩꯈꯣꯏꯅ ꯈꯟꯖꯕꯗꯁꯨ ꯍꯧꯖꯤꯛ ꯑꯣꯏꯔꯛꯂꯤꯕ ꯑꯩꯈꯣꯏ ꯃꯅꯤꯄꯨꯔꯒꯤ ꯍꯣꯡꯉꯛꯏꯕ ꯃꯑꯣꯡꯁꯤꯗ ꯑꯩꯈꯣꯏ ꯁꯨꯡꯆꯥꯟ ꯆꯥꯟꯅꯗꯕ, ꯍꯧꯖꯤꯛ ꯂꯩꯔꯤꯕ ꯑꯩꯈꯣꯏꯒꯤ ꯇꯣꯉꯥꯟ ꯇꯣꯉꯥꯟꯕ ꯏꯁꯨ ꯃꯌꯥꯝ ꯑꯃꯅ ꯌꯣꯝꯁꯤꯜꯂꯒ ꯂꯩꯕ, ꯑꯩꯈꯣꯏꯒꯤ ꯇꯨꯡꯒꯤ ꯂꯥꯏꯕꯛꯁꯤ ꯀꯔꯤ ꯑꯣꯏꯒꯗꯒꯦ ꯍꯥꯏꯕ ꯇꯝꯕ ꯉꯝꯗꯕ ꯁꯤꯒꯨꯝꯕ ꯑꯩꯈꯣꯏ ꯁꯣꯁꯥꯏꯇꯤ ꯑꯃꯈꯛꯇ ꯍꯧꯖꯤꯛ ꯂꯩꯔꯤꯕ ꯃꯑꯣꯡꯁꯤ ꯌꯥꯝꯅ ꯆꯥꯟꯅꯗꯕ, ꯑꯩꯈꯣꯏ ꯅꯍꯥꯔꯣꯟꯁꯤꯡꯅ ꯑꯩꯈꯣꯏꯒꯤ ꯂꯛꯖꯔꯤ ꯀꯜꯆꯔ ꯑꯃꯗ ꯉꯥꯎꯕ, ꯂꯥꯡꯊꯣꯛꯄ, ꯁꯨꯝꯕꯒꯤ ꯌꯥꯝꯅ ꯂꯝꯆꯠ ꯅꯥꯏꯗꯕ ꯊꯕꯛ ꯊꯧꯑꯣꯡ ꯃꯌꯥꯝ ꯑꯃ ꯆꯠꯊꯔꯛꯄꯁꯦ, ꯃꯁꯤ ꯂꯦꯞꯍꯟꯅꯕꯒꯤ ꯑꯣꯏꯕ ꯑꯩꯈꯣꯏꯒꯤ ꯒꯚꯔꯟꯃꯦꯟꯠꯅ ꯇꯣꯉꯥꯟꯕ ꯃꯁꯤꯒꯤ ꯂꯥꯛꯁꯤꯟꯅꯕꯒꯤ ꯄꯣꯂꯤꯁꯤ ꯑꯃ ꯌꯥꯝꯅꯃꯛ ꯇꯉꯥꯏ ꯐꯗ꯭ꯔꯦꯅ ꯈꯟꯖꯩ, ꯑꯩꯅ ꯈꯟꯖꯕꯗ꯫ ꯑꯣꯖꯥ, ꯃꯇꯥꯡꯁꯤꯗ ꯑꯃꯨꯛ ꯂꯥꯛꯆꯅꯤꯡꯉꯤꯁꯤ, ꯑꯩꯈꯣꯏꯒꯤ ꯃꯅꯤꯄꯨꯔꯒꯤ ꯁꯤꯆꯨꯋꯦꯁꯟ, ꯒ꯭ꯔꯥꯎꯟ ꯔꯤꯌꯦꯂꯤꯇꯤꯁꯤꯅ ꯑꯣꯏꯍꯟꯕ꯭ꯔꯥ? ꯑꯩꯈꯣꯏꯒꯤ ꯃꯅꯤꯄꯨꯔꯗ ꯄꯥꯔꯛꯀꯨꯝꯕ ꯂꯩꯇꯕ, ꯑꯗꯒꯤ ꯑꯩꯈꯣꯏ ꯂꯩꯁꯥꯕꯤ ꯄꯥꯈꯪꯁꯤꯡꯁꯤꯒꯤ ꯌꯥꯝꯅ ꯐ꯭ꯔꯤ ꯑꯣꯏꯕ, ꯌꯥꯝꯅ ꯑꯩꯈꯣꯏꯒꯤ, ꯍꯥꯏꯕꯗꯤ ꯃꯈꯣꯏꯗ ꯏꯃꯣꯔꯦꯜ ꯊꯕꯛ ꯇꯧ ꯍꯥꯏꯕꯗꯤ ꯅꯠꯇꯕ, ꯑꯩꯈꯣꯏꯒꯤꯗ ꯏꯚꯟ ꯁꯤꯅꯦꯃꯥ ꯍꯣꯜ ꯃꯌꯥꯝ ꯑꯃꯈꯛ ꯃꯥꯡꯁꯤꯜꯂꯛꯑꯦ, ꯑꯩꯈꯣꯏꯒꯤꯗ ꯄꯥꯔꯛ ꯃꯌꯥꯝ ꯑꯃꯈꯛ ꯃꯥꯡꯁꯤꯜꯂꯛꯑꯦ꯫ ꯑꯗꯨꯃꯥꯏꯅ ꯇꯧꯗꯅ ꯑꯩꯈꯣꯏꯒꯤ ꯄꯥꯈꯪ ꯂꯩꯁꯥꯕꯤꯁꯤꯡ, ꯑꯩꯈꯣꯏꯒꯤ ꯌꯪꯁꯇꯔꯁꯤꯡꯁꯤꯒꯤ ꯃꯥꯒꯤ ꯂꯝꯕꯤ ꯂꯩꯇꯕꯒꯤꯔꯥ, ꯑꯣꯔ ꯅꯠꯇ꯭ꯔꯒ ꯇꯁꯦꯡꯅꯃꯛ ꯃꯅꯤꯄꯨꯔꯁꯤ ꯑꯩꯈꯣꯏꯒꯤ ꯑꯉꯝꯕꯅ ꯍꯥꯏꯕꯤꯈꯤꯕ ꯑꯩꯈꯣꯏꯒꯤ ꯀꯜꯆꯔꯒ ꯌꯥꯝ ꯌꯦꯃꯧꯅꯕ ꯄꯣꯠꯁꯛ ꯑꯃꯈꯛꯇ ꯉꯁꯤ ꯂꯩꯁꯥꯕꯤ ꯄꯥꯈꯪꯒ ꯄꯨꯜꯂꯒ ꯕꯥꯔꯗꯦꯒ ꯇꯧꯁꯤꯜꯂꯛꯇꯅ ꯌꯨꯒ ꯊꯛꯃꯤꯟꯅꯕꯒꯤ ꯄꯣꯠꯁꯛ ꯑꯃꯈꯛ ꯂꯥꯛꯏꯁꯦ, ꯇꯁꯦꯡꯅ ꯁꯣꯁꯤꯌꯦꯜ ꯄꯣꯏꯟ ꯑꯣꯐ ꯚ꯭ꯌꯨꯗ ꯌꯦꯡꯕ ꯀꯥꯟꯗ ꯑꯩꯈꯣꯏꯗ ꯂꯩꯔꯤꯕ ꯐꯤꯕꯝꯁꯦ ꯀꯔꯤꯅꯣ ꯁꯣꯏꯔꯤꯁꯦ? ꯑꯩꯈꯣꯏꯗ ꯖꯥꯇꯤ ꯑꯃꯗ ꯄꯥꯈꯪ ꯂꯩꯁꯥꯕꯤꯁꯤꯡꯒꯤ ꯎꯅꯐꯝ ꯑꯁꯤ ꯃꯥꯒꯤ ꯀꯜꯆꯔꯦꯜ ꯁ꯭ꯄꯦꯁ ꯑꯃ ꯑꯣꯔ ꯏꯚꯟ ꯁꯣꯁꯤꯌꯦꯜ ꯁ꯭ꯄꯦꯁ ꯑꯃ, ꯃꯁꯤ ꯑꯗꯨꯝ ꯖꯥꯇꯤ ꯈꯨꯗꯤꯡꯃꯛꯇ, ꯃꯐꯝ ꯈꯨꯗꯤꯡꯃꯛꯇ ꯑꯗꯨꯝ ꯄꯤꯅꯕ ꯉꯥꯛꯇꯅꯤ꯫ ꯃꯅꯤꯄꯨꯔꯒꯤꯁꯨ ꯁꯥꯡꯉꯕ ꯏꯇꯤꯍꯥꯁꯁꯤꯗ ꯇꯣꯉꯥꯟ ꯇꯣꯉꯥꯟꯕ ꯐꯦꯖꯒꯤ ꯇꯣꯉꯥꯟ ꯇꯣꯉꯥꯟꯕ ꯃꯐꯝ ꯃꯇꯝ ꯑꯗꯨꯝ ꯄꯤ꯫ ꯈꯨꯗꯝ ꯑꯣꯏꯅ, ꯉꯁꯤꯗꯒꯤ ꯆꯍꯤ 50, 100ꯒꯤ ꯃꯃꯥꯡꯗꯗꯤ ꯊꯥꯕꯜ ꯆꯣꯡꯕ ꯍꯥꯏꯕꯁꯦ ꯄꯥꯈꯪ ꯂꯩꯁꯥꯕꯤꯁꯤꯡꯒꯤ ꯎꯅꯕꯒꯤ ꯑꯆꯧꯕ ꯀꯩꯅꯣ ꯑꯃ ꯑꯣꯏꯒꯗꯧꯔꯤꯕꯅꯤ꯫ ꯍꯧꯖꯤꯛꯅ ꯑꯇꯣꯞꯄ ꯍꯤꯔꯝꯗ ꯁꯤꯟꯈꯤꯕꯅꯤꯅ ꯊꯥꯕꯜ ꯆꯣꯡꯕꯒꯤ ꯄꯣꯠꯁꯦ ꯑꯉꯥꯡꯁꯤꯡꯒꯤ ꯀꯔꯤꯒꯤ ꯐꯦꯅꯣꯃꯦꯅꯟ ꯑꯣꯏꯅ ꯇꯧꯍꯧꯕ꯫ Then ꯑꯩꯈꯣꯏꯗ ꯂꯤꯀꯣꯟ ꯁꯥꯟꯅꯕꯒꯤ ꯄꯣꯠ ꯂꯩꯔꯤ, then ꯄꯥꯈꯪ ꯂꯩꯁꯥꯕꯤ ꯎꯅꯕꯒꯤ ꯇꯣꯉꯥꯟ ꯇꯣꯉꯥꯟꯕ ꯁ꯭ꯄꯦꯁ ꯃꯌꯥꯝ ꯑꯃ ꯄꯤꯔꯝꯃꯤ꯫ ꯑꯗꯨꯕꯨ ꯃꯇꯝ ꯍꯣꯡꯉꯛꯄꯁꯤꯗ ꯑꯩꯈꯣꯏꯗ ꯃꯇꯝ ꯈꯔ ꯀꯩꯅꯣꯁꯦ, ꯑꯍꯥꯟꯕꯗꯗꯤ ꯃꯥꯒꯤ ꯈꯨꯟꯒꯤ ꯃꯇꯥꯏ ꯑꯃꯗ, ꯑꯗꯒꯤ ꯄꯨꯈ꯭ꯔꯤ ꯃꯄꯥꯟꯗ, ꯑꯗꯒꯤ ꯇꯨꯔꯦꯟ ꯃꯄꯥꯟꯗ ꯎꯅꯔꯝꯕꯗꯣ, ꯑꯗꯨꯒꯤ ꯄꯣꯠꯁꯤ ꯇꯞꯅ ꯇꯞꯅ ꯃꯥꯡꯈ꯭ꯔꯀꯥꯟꯗ ꯃꯗꯨ ꯀꯩꯅꯣꯗ, ꯍꯣꯇꯦꯜꯗ, ꯑꯗꯒꯤ ꯁꯤꯅꯦꯃꯥ ꯍꯣꯜꯗ ꯎꯅꯕ, ꯑꯗꯨꯒ ꯁꯤꯅꯦꯃꯥ ꯍꯣꯜꯗꯁꯨ ꯄꯥꯈꯪ ꯂꯩꯁꯥꯕꯤ ꯎꯅꯕ ꯍꯥꯏꯁꯦ ꯐꯝꯃꯤꯟꯅꯔꯒ ꯋꯥꯔꯤ ꯁꯥꯟꯅꯕ ꯌꯥꯕ ꯅꯠꯇꯦ, ꯃꯔꯝꯗꯤ ꯑꯇꯩ ꯁꯤꯅꯦꯃꯥ ꯌꯦꯡꯉꯤꯕꯅꯤꯅ꯫ ꯃꯗꯨꯅ ꯍꯣꯇꯦꯜꯗ ꯅꯠꯇ꯭ꯔꯒ ꯔꯦꯁꯇꯨꯔꯦꯟꯠꯁꯤꯡꯗ ꯊꯣꯛꯂꯛꯄꯒꯤ ꯄꯣꯠ ꯁꯤꯗꯤ ꯂꯩ꯫ ꯑꯗꯨꯅ ꯑꯩꯈꯣꯏꯒꯤ ꯍꯧꯖꯤꯛ ꯂꯩꯔꯤꯕ ꯄꯣꯠꯁꯤꯗꯗꯤ ꯄꯥꯈꯪ ꯂꯩꯁꯥꯕꯤꯁꯦ ꯀꯗꯥꯏꯗ ꯎꯅꯗꯣꯔꯤꯕꯅꯣ ꯍꯥꯏꯕꯒꯤ ꯄꯣꯠ ꯑꯃ, ꯀꯩꯅꯣ ꯑꯃ, ꯑꯆꯧꯕ ꯀꯩꯅꯣ ꯑꯃ, ꯋꯥꯍꯪ ꯑꯃ ꯑꯣꯏꯗꯅ ꯂꯥꯛꯏ꯫ ꯑꯗꯨꯕꯨ ꯑꯩꯈꯣꯏꯅ ꯔꯦꯁꯇꯨꯔꯦꯟꯠꯀꯤ ꯄꯣꯠꯁꯤꯒ ꯄꯥꯈꯪ ꯂꯩꯁꯥꯕꯤ ꯎꯅꯕꯒ ꯑꯅꯤꯁꯦ ꯇꯥꯏꯁꯤꯟꯅꯔꯒ ꯌꯦꯡꯕ ꯃꯇꯝꯁꯤꯗ ꯑꯩꯈꯣꯏꯅ ꯁꯨꯞꯅꯇꯒꯤ ꯀꯦꯁ ꯑꯃꯁꯦ, ꯔꯦꯁꯇꯨꯔꯦꯟꯠ ꯑꯃꯗ ꯄꯥꯈꯪ ꯑꯃꯒ ꯂꯩꯁꯥꯕꯤ ꯑꯃꯒ ꯌꯨ ꯊꯛꯃꯤꯟꯅꯔꯝꯃꯤ ꯅꯠꯇ꯭ꯔꯒ ꯄꯥꯔꯇꯤ ꯇꯧꯔꯝꯃꯤ ꯍꯥꯏꯗꯅ ꯀꯦꯁ ꯀꯦꯁ ꯑꯣꯏꯅ ꯌꯦꯡꯕꯒꯤ ꯃꯍꯨꯠꯇ ꯈꯤꯇꯪ ꯆꯥꯎꯅ ꯂꯩꯔꯤꯕ ꯄꯣꯠꯁꯦ ꯀꯔꯤꯅꯣ? ꯍꯧꯖꯤꯛ ꯀꯦꯐꯦꯇꯦꯔꯤꯌꯥ ꯃꯌꯥꯝ ꯑꯃ, ꯀꯦꯐ ꯃꯌꯥꯝ ꯑꯃ, ꯔꯦꯁꯇꯨꯔꯦꯟ ꯃꯌꯥꯝ ꯑꯃ ꯏꯝꯐꯥꯜ ꯃꯅꯨꯡꯗ, ꯏꯚꯟ ꯏꯝꯐꯥꯜꯒꯤ ꯋꯥꯡꯃꯗ, ꯒ꯭ꯔꯦꯇꯔ ꯏꯝꯐꯥꯜꯗ, ꯑꯗꯨꯗꯒꯤ ꯏꯚꯟ ꯍꯧꯖꯤꯛꯇꯤ ꯒ꯭ꯔꯦꯇꯔ ꯏꯝꯐꯥꯜꯒꯤ ꯋꯥꯡꯃ ꯂꯥꯟꯅ ꯇꯣꯉꯥꯟ ꯇꯣꯉꯥꯟꯕ ꯂꯧꯕꯨꯛꯇ, ꯀꯩꯅꯣ, ꯂꯧꯕꯨꯛꯁꯦ ꯇꯣꯛꯊꯣꯛꯑꯒ ꯁꯪꯒꯝ ꯑꯃꯁꯤꯗ ꯐꯪꯉꯤꯕ ꯂꯧꯁꯤꯗꯒꯤꯗꯤ ꯍꯣꯇꯦꯜꯅ ꯅꯠꯇ꯭ꯔꯒ ꯀꯦꯐꯦꯇꯦꯔꯤꯌꯥꯅ ꯍꯦꯟꯅ ꯐꯪꯉꯤ ꯍꯥꯏꯗꯅ ꯂꯧꯕꯨꯛꯇ ꯀꯔꯤꯗ ꯀꯦꯐꯦꯇꯦꯔꯤꯌꯥ ꯃꯌꯥꯝ ꯑꯃ ꯂꯝꯍꯥꯡꯗ ꯁꯥꯕꯒꯤ ꯄꯣꯠ ꯃꯌꯥꯝ ꯑꯃ ꯎꯔꯛꯏꯕꯁꯦ꯫ ꯃꯁꯤꯒꯤ ꯄꯣꯠꯁꯤꯗ, ꯁꯤꯒꯤ ꯑꯩꯈꯣꯏꯗ ꯃꯣꯗꯔꯟ ꯀꯜꯆꯔꯁꯤꯅ, ꯃꯣꯗꯔꯟ ꯇꯥꯏꯝꯁꯤꯅ ꯗꯤꯃꯥꯟ ꯇꯧꯔꯛꯄ ꯄꯣꯠ ꯑꯃ ꯂꯩ, ꯔꯦꯁꯇꯨꯔꯦꯟꯠꯀꯤ ꯀꯔꯤꯒꯤ ꯀꯔꯥꯒꯤ, ꯑꯗꯒꯤ ꯍꯧꯖꯤꯛ ꯂꯩꯔꯤꯕ ꯂꯥꯏꯐ ꯁ꯭ꯇꯥꯏꯜꯁꯦ ꯆꯦꯟꯖ ꯇꯧꯔꯛꯄꯅꯤꯅ ꯀꯦꯐꯦꯇꯦꯔꯤꯌꯥꯗ ꯀꯔꯤꯗ ꯇꯧꯕ, ꯄꯥꯔꯇꯤ ꯇꯧꯕ, ꯕꯥꯔꯗꯦ ꯇꯧꯕ, ꯀꯩꯗꯧꯕ, ꯃꯗꯨꯒꯤ ꯄꯣꯠꯁꯦ ꯍꯧꯖꯤꯛ ꯀꯜꯆꯔꯁꯤꯅ ꯗꯤꯃꯥꯟ ꯇꯧꯖꯔꯛꯄꯅꯤ, ꯃꯇꯝꯁꯤꯅ ꯗꯤꯃꯥꯟ ꯇꯧꯔꯛꯄꯅꯤ꯫ ꯑꯗꯨꯕꯨ ꯑꯗꯨꯒꯤ ꯗꯤꯃꯥꯟꯗꯨꯗ ꯑꯅꯧꯕ ꯕꯤꯖꯤꯅꯦꯁ ꯒ꯭ꯔꯨꯞ ꯑꯃ, ꯌꯥꯝꯅ ꯆꯥꯎꯕ ꯅꯠꯇꯕ, ꯑꯗꯨꯒ ꯌꯥꯝꯅ ꯄꯤꯛꯄꯁꯨ ꯅꯠꯇꯕ, ꯀꯩꯅꯣꯒꯤ ꯕꯤꯖꯤꯅꯦꯁ ꯀ꯭ꯂꯥꯁ ꯑꯃ ꯑꯩꯈꯣꯏ ꯔꯦꯁꯇꯨꯔꯦꯟꯠꯁꯦ ꯇꯧꯔꯛꯑꯦꯕ꯫ ꯃꯁꯤꯗ ꯌꯥꯝꯅ ꯕꯤꯖꯤꯅꯦꯁꯇ ꯏꯃꯣꯔꯦꯜ ꯑꯣꯏꯕ, ꯍꯥꯏꯗꯤ ꯄ꯭ꯔꯣꯐꯤꯠꯇꯨ ꯉꯥꯛꯇ ꯈꯟꯕ, ꯃꯥꯒꯤ ꯁꯣꯁꯦꯜ ꯔꯦꯁꯄꯣꯟꯁꯤꯕꯤꯂꯤꯇꯤ ꯂꯩꯇꯕ ꯀꯩꯗꯧꯕ, ꯑꯗꯨꯅ ꯃꯔꯝ ꯑꯣꯏꯔꯀꯥꯟꯗ ꯔꯦꯁꯇꯨꯔꯦꯟꯠꯇ ꯏꯃꯣꯔꯦꯜ, ꯉꯁꯥꯏ ꯑꯉꯝꯕꯒꯤ ꯃꯔꯣꯟꯗ ꯍꯥꯏꯇꯥꯔꯒꯗꯤ ꯀꯦꯔꯦꯛꯇꯔ ꯃꯥꯡꯅꯤꯡꯉꯥꯏ ꯑꯣꯏꯕ ꯀꯩꯅꯣꯁꯤꯡ ꯑꯁꯦ, ꯊꯕꯛꯁꯤꯡ ꯑꯁꯦ ꯇꯧꯕꯗ ꯔꯦꯁꯇꯨꯔꯦꯟꯠꯁꯤꯡ ꯑꯗꯨꯅ ꯀꯩꯅꯣꯗ ꯃꯈꯣꯏꯗ ꯃꯣꯔꯦꯜ, ꯃꯥꯒꯤꯗꯤ ꯄꯩꯁꯥ ꯄꯤꯔꯝꯃꯒ ꯂꯣꯏꯔꯦ, ꯑꯗꯨꯒ ꯀꯩꯅꯣ ꯇꯧꯔꯒ ꯂꯣꯏꯔꯦ, ꯃꯥꯒꯤ ꯇꯥꯔꯤꯕ ꯕꯤꯜꯗꯨ ꯄꯤꯕꯤꯔꯒ ꯂꯣꯏꯔꯦ ꯍꯥꯏꯕꯒꯤ ꯃꯤꯠ ꯎꯏꯁꯤꯟꯕꯒꯤ ꯄꯣꯠ ꯑꯃ ꯌꯥꯎꯕꯒꯤ ꯁꯤꯒꯤ ꯄꯣꯠꯁꯦ, ꯁꯤꯒꯤ ꯃꯥꯡꯒꯦꯔꯥ ꯃꯥꯡꯉꯣꯏꯔꯥ, ꯑꯩ ꯄꯩꯁꯥ ꯄꯤꯔꯝꯃꯒꯗꯤ ꯌꯥꯔꯦ꯫ ꯄꯤꯔꯒ ꯂꯣꯏꯔꯦ ꯍꯥꯏꯁꯦ꯫ ꯁꯤꯒꯤ ꯄꯣꯠꯁꯦ ꯃꯁꯤ ꯔꯦꯁꯇꯨꯔꯦꯟꯠ ꯉꯥꯛꯇꯗ ꯅꯠꯇꯦꯕ꯫ ꯊꯥꯎ ꯌꯣꯟꯕ, ꯕ꯭ꯂꯦꯛ ꯃꯥꯔꯀꯦꯠ ꯇꯧꯔꯤꯕ, ꯊꯥꯎ ꯕ꯭ꯂꯦꯛ ꯃꯥꯔꯀꯦꯠ ꯇꯧꯔꯤꯕ ꯃꯤꯁꯤꯡꯗ ꯃꯤꯒꯤ ꯏꯟꯖꯤꯟ ꯃꯥꯡꯅꯤꯡꯉ ꯃꯥꯡꯖꯁꯅꯨ, ꯑꯩ ꯄꯩꯁꯥ ꯐꯪꯉ ꯂꯣꯏꯔꯦ ꯍꯥꯏꯗꯅ ꯄ꯭ꯔꯣꯐꯤꯠꯁꯦ, ꯄ꯭ꯔꯣꯐꯤꯠ ꯗ꯭ꯔꯥꯏꯚꯟ ꯑꯣꯏꯕ, ꯄ꯭ꯔꯣꯐꯤꯠ ꯃꯣꯇꯤꯚ ꯑꯣꯏꯕ, ꯑꯗꯨꯒ ꯃꯥꯒꯤ ꯔꯦꯁꯄꯣꯟꯁꯤꯕꯤꯂꯤꯇꯤ, ꯃꯥꯒꯤ ꯑꯣꯕ꯭ꯂꯤꯒꯦꯁꯟ ꯁꯣꯁꯥꯏꯇꯤꯗ, ꯃꯥꯒꯤ ꯀꯁꯇꯃꯔꯗ, ꯃꯥꯒꯤ ꯀ꯭ꯂꯥꯏꯟꯠꯁꯤꯡꯗ, ꯃꯗꯨꯒꯤ ꯄꯣꯠ ꯑꯃ ꯂꯩꯔꯛꯇꯕꯒꯤ ꯑꯩꯈꯣꯏꯒꯤ ꯍꯧꯖꯤꯛ ꯊꯣꯛꯂꯛꯏꯕ ꯃꯅꯤꯄꯨꯔꯒꯤ ꯄꯣꯂꯤꯇꯤꯀꯦꯜ ꯏꯀꯣꯅꯣꯃꯤꯁꯤꯅ ꯄꯨꯊꯣꯔꯛꯄ ꯄꯣꯠ ꯑꯃ ꯂꯩꯌꯦꯕ꯫ ꯑꯗꯨꯅꯅꯦ ꯑꯩꯈꯣꯏꯅ ꯕꯥꯔꯗꯦ ꯄꯥꯔꯇꯤꯗ ꯌꯨ ꯌꯥꯎꯕ꯭ꯔꯥ ꯌꯥꯎꯗꯕ꯭ꯔꯥ, ꯑꯗꯨ ꯇꯧꯕ꯭ꯔꯥ ꯇꯧꯗꯕ꯭ꯔꯥ ꯀꯔꯤꯝ ꯌꯦꯡꯗꯕ, ꯑꯗꯨꯒ ꯐꯝꯃꯤꯟꯅꯔꯤꯕꯁꯦ ꯀꯅꯥ ꯀꯅꯥꯅꯣ ꯍꯥꯏꯕꯒꯤ ꯄꯣꯠꯁꯤ ꯂꯩꯇꯕꯒꯤ, ꯍꯥꯏꯕꯗꯤ ꯁꯤꯒꯤ ꯄꯣꯠ ꯑꯃꯁꯨ ꯂꯩ꯫ Then ꯑꯇꯣꯞꯄ ꯑꯃꯗꯅ ꯑꯩꯈꯣꯏꯗ ꯀꯩꯅꯣꯁꯦ, ꯀꯔꯝꯕ ꯂꯝꯆꯠꯄꯨ ꯑꯐꯕ ꯂꯝꯆꯠꯅꯤ ꯍꯥꯏꯗꯅ ꯑꯩꯈꯣꯏꯅ ꯂꯧꯒꯗꯧꯔꯤꯅꯣ ꯍꯥꯏꯕꯁꯤꯒꯤ ꯃꯇꯥꯡꯁꯤꯗ, ꯍꯥꯏꯗꯤ ꯑꯩꯈꯣꯏꯒꯤ ꯃꯣꯔꯦꯜ ꯌꯥꯔꯗꯁ꯭ꯇꯤꯛꯁꯦ ꯀꯔꯝꯕꯒꯤ ꯑꯣꯏꯗꯣꯔꯤꯅꯣ ꯍꯥꯏꯕꯁꯤꯗ ꯑꯩꯈꯣꯏꯁꯦ ꯍꯧꯖꯤꯛ ꯀꯟꯐ꯭ꯌꯨꯁ ꯆꯠꯄꯗꯧꯅ ꯇꯧꯋꯦ ꯍꯥꯏꯕ꯫ ꯍꯥꯏꯕꯗꯤ ꯏꯟꯗꯤꯕꯤꯖꯨꯋꯦꯂꯤꯁꯇꯤꯛ ꯑꯣꯏꯕ, then ꯅꯪꯒꯤ ꯂꯤꯕꯔꯦꯜ ꯑꯣꯏꯕ, ꯀꯩꯅꯣ ꯇꯧꯕ, ꯃꯁꯤꯒꯤ ꯌꯥꯔꯗꯁ꯭ꯇꯤꯛꯁꯤꯅ ꯑꯣꯏꯗꯣꯔꯤꯕ꯭ꯔꯥ? ꯅꯠꯇ꯭ꯔꯒꯅ ꯑꯩꯈꯣꯏ ꯃꯌꯥꯝꯅ ꯍꯥꯏꯅꯔꯤꯕ ꯃꯥꯟꯅꯕ ꯈꯨꯟꯅꯥꯏ ꯑꯁꯦ ꯄꯨꯔꯛꯀꯗꯧꯔꯤꯕ ꯑꯗꯨꯒꯨꯝꯕꯗꯨꯅ, ꯃꯥꯟꯅꯕ ꯈꯨꯟꯅꯥꯏꯒꯤ ꯀꯩꯅꯣꯗꯨꯅ, ꯃꯣꯔꯦꯂꯤꯇꯤꯗꯨꯅ ꯑꯩꯈꯣꯏꯒꯤ ꯌꯥꯔꯗꯁ꯭ꯇꯤꯛ ꯑꯣꯏꯗꯣꯔꯤꯕ꯭ꯔꯥ? ꯅꯠꯇ꯭ꯔꯦ ꯍꯥꯏꯔꯒꯅ ꯍꯥꯟꯅꯒꯤ ꯍꯧꯈ꯭ꯔꯕ ꯃꯇꯝꯒꯤ ꯅꯤꯡꯊꯧ ꯄꯥꯜꯂꯤꯉꯩ ꯃꯇꯝꯒꯤ ꯐ꯭ꯌꯨꯗꯦꯜ ꯃꯣꯔꯦꯜ ꯌꯥꯔꯗꯁ꯭ꯇꯤꯛꯇꯨꯅ ꯑꯣꯏꯗꯣꯔꯤꯕ꯭ꯔꯥ ꯍꯥꯏꯕꯒꯤ ꯃꯣꯔꯦꯜꯒꯤ ꯀꯣꯏꯁꯟꯁꯤꯗꯁꯨ, ꯀꯦꯔꯦꯛꯇꯔꯒꯤ ꯀꯣꯏꯁꯟꯁꯤꯁꯨ, ꯑꯐꯕ ꯀꯦꯔꯦꯛꯇꯔ, ꯑꯦ ꯒꯨꯗ ꯀꯦꯔꯦꯛꯇꯔ ꯍꯥꯏꯕꯁꯦ ꯃꯁꯤꯃꯛꯇꯗ ꯑꯩꯈꯣꯏ ꯀꯟꯐ꯭ꯌꯨꯁ ꯇꯧꯔꯤ ꯍꯥꯏꯅ ꯈꯜꯂꯦꯕ ꯑꯩꯈꯣꯏꯒꯤ ꯁꯃꯥꯖꯁꯦ꯫ ꯑꯗꯨꯅ ꯍꯥꯏꯔꯤꯕ ꯏꯁꯨ ꯃꯌꯥꯝꯁꯤꯡ ꯑꯁꯦ ꯄꯨꯂꯞ ꯄꯨꯟꯁꯤꯜꯂꯀꯥꯟꯗꯗꯤ ꯀꯔꯤ ꯊꯣꯛꯂꯛꯀꯦ ꯍꯥꯏ ꯃꯇꯝꯗ, ꯑꯩꯈꯣꯏꯒꯤ ꯅꯍꯥꯁꯤꯡꯁꯤꯅ ꯑꯩꯒꯤ ꯄꯥꯔꯇꯤꯗ, ꯑꯩꯒꯤ ꯕꯥꯔꯗꯦꯗ ꯑꯩꯅ ꯄꯥꯔꯇꯤ ꯑꯃ ꯊ꯭ꯔꯣ ꯇꯧꯍꯧꯗ꯭ꯔꯒꯗꯤ ꯑꯩꯁꯦ ꯏꯖꯠ ꯃꯥꯡꯉꯦ ꯍꯥꯏꯗꯅ ꯈꯟꯕ, ꯑꯗꯨꯅ ꯑꯩ ꯊ꯭ꯔꯣ ꯇꯧꯅꯕ ꯂꯥꯛꯅꯕ꯫ Then ꯑꯃꯅ ꯑꯇꯣꯞꯄ ꯅꯥꯀꯟ ꯑꯃꯗꯒꯤ ꯌꯦꯡꯉꯀꯥꯟꯗꯗꯤ ꯄꯥꯔꯇꯤꯒꯨꯝꯕ ꯇꯧꯕ ꯑꯁꯤꯗꯤ ꯀꯩꯅꯣꯗ ꯁ꯭ꯄꯣꯏꯜ ꯆꯤꯜꯗ꯭ꯔꯦꯟ ꯑꯣꯐ ꯀꯦꯄꯤꯇꯦꯂꯤꯖꯝꯅꯤ ꯍꯥꯏꯗꯅ ꯂꯧ ꯇꯥꯔꯒꯗꯤ, ꯑꯗꯨꯒꯤ ꯃꯣꯔꯦꯜ ꯌꯥꯔꯗꯁ꯭ꯇꯤꯛ ꯑꯅꯤꯗꯨꯒꯤ, ꯚꯦꯂꯨ ꯁꯤꯁꯇꯦꯝ ꯑꯅꯤꯗꯨꯒꯤ ꯈꯦꯠꯅꯔꯛꯄꯒꯤ ꯄꯣꯠ ꯑꯃꯁꯨ ꯑꯩꯈꯣꯏꯅ ꯆꯥꯎꯅ ꯎꯕ ꯐꯪꯉꯦꯕ꯫ ꯑꯗꯨꯅ ꯍꯧꯖꯤꯛ ꯂꯩꯔꯤꯕ ꯏꯁꯨꯁꯤꯗꯗꯤ ꯑꯩꯅ ꯎꯖꯕꯗ, ꯀꯩꯅꯣꯁꯦ, ꯉꯁꯥꯏ ꯀꯩꯅꯣꯅꯁꯨ ꯍꯥꯏꯕꯤꯈ꯭ꯔꯤꯕ, ꯍꯥꯟꯅ ꯆꯍꯤ 5, 10, 20ꯃꯨꯛ ꯁꯨꯔꯦ, ꯀꯩꯅꯣꯒꯤ ꯔꯦꯁꯇꯨꯔꯦꯟ ꯗ꯭ꯔꯥꯏꯚꯁꯦ ꯁꯪꯁꯊꯥꯟ ꯑꯃꯅ ꯑꯃꯨꯛ ꯇꯧꯅꯤ, ꯑꯃꯅ ꯑꯃꯨꯛ ꯇꯧꯅꯤ꯫ ꯊꯥ ꯑꯃꯃꯨꯛꯀꯤ ꯃꯃꯥꯡꯗ ꯏꯚꯟ ꯅꯣꯡꯃꯩ ꯄꯥꯏꯕ ꯂꯥꯜꯍꯧ ꯂꯨꯞ ꯑꯃꯅ ꯔꯦꯁꯇꯨꯔꯦꯟ ꯑꯃꯗ ꯑꯦꯇꯦꯛ ꯇꯧꯔꯝꯕꯒꯤ ꯄꯣꯠ ꯂꯩꯈ꯭ꯔꯦ, ꯃꯤꯁꯤ ꯃꯤꯅꯥ ꯊꯣꯛꯈ꯭ꯔꯦ꯫ Then ꯍꯧꯖꯤꯛ ꯑꯇꯣꯞꯄ ꯀꯩꯅꯣ, ꯗꯦꯁꯥꯝꯅ ꯉꯔꯥꯡ ꯅꯍꯥꯟ ꯑꯃꯃꯨꯛ ꯇꯧꯔꯦ꯫ ꯁꯤꯒꯤ ꯁꯨꯝ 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 ꯇꯧꯔꯒ ꯑꯗꯨꯝ ꯆꯠꯊꯗꯅ ꯂꯩꯔꯤꯁꯦ, ꯃꯁꯤꯗꯗꯤ ꯑꯩꯅ ꯈꯟꯖꯔꯤꯁꯤꯅ, ꯑꯩꯈꯣꯏꯅ ꯃꯇꯝ ꯃꯇꯝꯒꯤ ꯍꯦꯟꯖꯜꯂꯛꯄ ꯅꯠꯇ꯭ꯔꯒꯅ ꯁꯪꯁꯊꯥꯟ ꯑꯃꯅ ꯍꯦꯛ ꯎꯔꯨꯔꯀꯥꯟꯗꯅ ꯍꯦꯛꯇ ꯈꯨꯠ ꯊꯥꯕ, ꯅꯣꯡꯉꯥꯜꯂꯒꯅ ꯀꯩꯅꯣ ꯇꯧꯕꯁꯦ, ꯃꯁꯤꯗꯤ ꯗꯦꯁꯥꯝ ꯈꯪꯗꯦ, ꯑꯦꯝꯁꯨ ꯈꯪꯗꯦ, MSF ꯈꯪꯗꯦ, KSA ꯈꯪꯗꯦ, ꯀꯔꯤꯅꯣ ꯀꯔꯤꯅꯣ ꯂꯩꯔꯤꯕ ꯃꯌꯥꯝꯁꯤꯡꯁꯤꯅ ꯔꯦꯁꯇꯨꯔꯦꯟꯁꯤꯡꯁꯦ ꯑꯗꯨꯝ ꯄꯥꯟꯅ ꯂꯩ ꯉꯝꯄꯣꯟꯇꯦꯕ꯫ ꯑꯗꯨ ꯑꯣꯏꯔꯕ ꯑꯣꯏꯗꯤ ꯔꯦꯁꯇꯨꯔꯦꯟꯠ ꯑꯁꯤꯒꯤ ꯑꯀꯣꯏꯕꯗ ꯂꯩꯔꯤꯕ ꯂꯩꯀꯥꯏ, ꯂꯩꯀꯥꯏꯗꯨꯒꯤ ꯂꯩꯔꯤꯕ ꯀ꯭ꯂꯕꯁꯤꯡ, ꯑꯗꯒꯤ ꯑꯇꯩ ꯑꯇꯩ ꯁꯣꯁꯤꯌꯦꯜ, ꯀꯩꯅꯣ, ꯒ꯭ꯔꯨꯞꯁꯤꯡ ꯑꯁꯦ ꯁ꯭ꯇ꯭ꯔꯦꯡꯊꯟ ꯇꯧꯍꯟꯕ ꯃꯇꯝꯗ ꯃꯈꯣꯏꯅ ꯑꯗꯨꯝ ꯑꯣꯇꯣꯃꯦꯇꯤꯛ ꯑꯣꯏꯅ ꯃꯥꯅ ꯃꯥꯅ ꯑꯗꯨꯝ ꯆꯦꯛ ꯇꯧꯖꯕ, ꯑꯗꯨꯒ ꯑꯦꯛꯁꯦꯁ ꯑꯣꯏꯕ ꯕꯤꯍꯦꯕꯤꯌꯔ ꯑꯁꯦ ꯂꯥꯛꯄ ꯃꯇꯝꯗ ꯑꯩꯈꯣꯏꯅ ꯌꯦꯡꯅꯤꯡꯗꯕ ꯕꯤꯍꯦꯕꯤꯌꯔ, ꯑꯗꯨꯒ ꯁꯣꯁꯥꯏꯇꯤꯒꯤ ꯀꯟꯁꯥꯏꯟꯁꯇ ꯑꯀꯥꯏꯕ ꯄꯤꯕ, ꯑꯩꯈꯣꯏꯒꯤ ꯀꯂꯦꯛꯇꯤꯕꯤꯇꯤꯗ, ꯑꯩꯈꯣꯏꯒꯤ ꯃꯤꯄꯨꯟ ꯄꯨꯟꯁꯤꯗꯨꯗ ꯆꯦꯂꯦꯟꯖ ꯇꯧꯕ ꯌꯥꯅꯤꯡꯗꯕ ꯕꯤꯍꯦꯕꯤꯌꯔ ꯑꯃ ꯂꯥꯛꯄ ꯃꯇꯝꯗ ꯂꯩꯀꯥꯏꯗꯨꯅ ꯑꯗꯨꯝ ꯀꯟꯇ꯭ꯔꯣꯜ ꯇꯧꯖꯅꯕꯒꯤ ꯃꯦꯀꯥꯅꯤꯖꯝ ꯑꯃ, ꯃꯗꯨꯒꯤ ꯀꯩꯅꯣ ꯑꯃ, ꯏꯟꯁꯇꯤꯇ꯭ꯌꯨꯁꯟ ꯑꯃ ꯁ꯭ꯇ꯭ꯔꯦꯡꯊꯟ ꯇꯧꯍꯟꯕꯅ ꯍꯦꯟꯅ ꯐꯒꯅꯦꯅ ꯈꯜꯂꯤ꯫ ꯑꯗꯔꯋꯥꯏꯁ ꯑꯩꯈꯣꯏꯅ ꯗꯦꯁꯥꯝꯅ ꯃꯈꯣꯏ ꯁꯥꯇ꯭ꯔꯒꯤ ꯁꯪꯁꯊꯥꯟꯅꯤ, ꯃꯁꯥ ꯃꯁꯥꯒꯤ ꯂꯥꯏꯔꯤꯛ ꯄꯥꯒꯗꯧꯔꯤꯅꯤ꯫ ꯑꯗꯨꯗ ꯅꯠꯇꯅ ꯃꯈꯣꯏꯒꯤ ꯇꯣꯉꯥꯟ ꯇꯣꯉꯥꯟꯕ ꯑꯦꯖꯦꯟꯗꯥ ꯑꯇꯣꯞꯄ ꯃꯌꯥꯝ ꯑꯃ ꯂꯩꯔꯤ꯫ ꯑꯗꯨꯅ ꯄꯥꯈꯪ ꯂꯩꯁꯥꯕꯤꯁꯤꯡꯁꯤꯒꯤ ꯅꯣꯏ ꯀꯗꯥꯏꯗ ꯎꯅꯔꯤꯒꯦ? Then ꯍꯌꯦꯡ ꯍꯪꯆꯤꯠ ꯑꯃꯨꯛ ꯑꯩꯈꯣꯏꯒꯤ ꯄꯥꯔꯛ ꯑꯅꯧꯕ ꯊꯣꯛꯂꯛꯏꯕ ꯈꯔꯁꯤꯗ ꯑꯅꯧꯕ ꯌꯥꯅꯤꯡꯗꯕ ꯊꯣꯛꯂꯛꯄ ꯌꯥꯏ, ꯅꯠꯇ꯭ꯔꯒꯅ ꯅꯣꯡꯃ ꯁꯣꯏꯗꯅ ꯃꯣꯏ 5-10 ꯂꯥꯛꯑꯒ ꯁꯥꯟꯅꯩ ꯌꯨꯅꯩꯁꯜꯂꯝꯕꯗ ꯃꯗꯨꯗ ꯑꯃꯨꯛ ꯈꯠꯅꯕ ꯑꯣꯏꯔꯛꯄ ꯌꯥꯏ꯫ ꯑꯗꯨꯅꯗꯤ ꯆꯦꯛ ꯇꯧꯕꯒꯤ ꯂꯦꯚꯦꯜꯁꯦ ꯑꯩꯈꯣꯏꯅ ꯈꯤꯇꯪ ꯒ꯭ꯔꯥꯁꯔꯨꯠ ꯀꯩꯅꯣꯗꯨꯗ, ꯂꯩꯀꯥꯏꯒꯤ ꯂꯦꯚꯦꯜꯗ, ꯀꯔꯤꯒꯤ ꯂꯦꯚꯦꯜꯗ ꯃꯁꯦ ꯁ꯭ꯇ꯭ꯔꯦꯡꯊꯟ ꯇꯧꯍꯟꯕ ꯑꯃ ꯆꯪꯉꯦꯅ ꯈꯜꯂꯤ꯫ ꯑꯗꯨꯒ ꯑꯃꯨꯛ ꯑꯩꯈꯣꯏꯅ ꯉꯁꯥꯏ ꯑꯩꯅ ꯍꯥꯏꯖꯈ꯭ꯔꯤꯕ ꯃꯣꯔꯦꯜꯒꯤ ꯀꯣꯏꯁꯟꯁꯦ ꯑꯩꯈꯣꯏ ꯖꯥꯇꯤꯁꯤꯒꯤ ꯑꯣꯏꯅ ꯗꯤꯕꯦꯠ ꯑꯃ ꯆꯪꯉꯤ꯫ ꯀꯔꯝꯕ ꯃꯣꯔꯦꯂꯤꯇꯤꯁꯤꯅ, ꯀꯔꯝꯕ ꯃꯣꯔꯦꯜ ꯑꯣꯔꯗꯔꯁꯤꯅ ꯑꯩꯈꯣꯏꯒꯤ ꯑꯄꯥꯝꯕ ꯃꯣꯔꯦꯜ ꯑꯣꯔꯗꯔꯅꯣ ꯍꯥꯏꯕꯁꯦ ꯗꯤꯐꯥꯏꯟ ꯇꯧꯊꯣꯛꯄ ꯑꯃ ꯆꯪꯉꯦꯅ ꯈꯜꯂꯤ꯫ ꯑꯣꯖꯥ ꯌꯥꯝ ꯃꯌꯦꯛ ꯁꯦꯡꯅ ꯊꯝꯕꯤ, ꯑꯣꯖꯥꯒꯤ ꯄꯣꯏꯟꯠ ꯑꯣꯐ ꯚ꯭ꯌꯨ ꯌꯥꯝꯅ ꯀ꯭ꯂꯤꯌꯥꯔ ꯀꯠꯇ ꯊꯝꯕꯤ, ꯌꯥꯝ ꯅꯨꯡꯉꯥꯏꯖꯩ꯫ ꯑꯩꯈꯣꯏꯒꯤ ꯇꯁꯦꯡꯅ ꯍꯥꯏꯔꯀꯥꯟꯗ ꯑꯩꯈꯣꯏꯒꯤ ꯍꯧꯖꯤꯛ ꯁꯣꯁꯥꯏꯇꯤꯁꯤꯒꯤ ꯇ꯭ꯔꯥꯟꯖꯤꯁꯟ ꯄꯤꯔꯤꯌꯗ ꯑꯃ ꯂꯩꯔꯤꯕ ꯐꯤꯕꯝ ꯑꯁꯤꯗ ꯀꯔꯝꯕꯅ ꯃꯣꯔꯥꯂꯤꯇꯤꯅꯣ, ꯀꯔꯝꯕꯅ ꯒꯨꯗ ꯃꯣꯔꯥꯂꯤꯇꯤꯅꯣ, ꯀꯔꯝꯕꯅ ꯕꯦꯗ ꯃꯣꯔꯥꯂꯤꯇꯤꯅꯣ ꯍꯥꯏꯕꯒꯤ ꯋꯥꯐꯝ ꯑꯃ, ꯑꯗꯒꯤ ꯑꯩꯈꯣꯏꯒꯤ ꯀꯜꯆꯔ ꯑꯃꯗ ꯑꯩꯈꯣꯏꯒꯤ ꯗꯦꯁꯥꯝꯒꯨꯝꯕ ꯅꯠꯇ꯭ꯔꯒ ꯁꯤꯚꯤꯜ ꯁꯣꯁꯥꯏꯇꯤ ꯑꯣꯔꯒꯅꯥꯏꯖꯦꯁꯟꯒꯨꯝꯕꯅ ꯃꯇꯝ ꯄꯨꯝꯅꯃꯛꯇ ꯆꯦꯛ ꯇꯧꯕ ꯉꯝꯗꯕꯅꯤꯅ, ꯑꯩꯈꯣꯏꯒꯤ ꯒ꯭ꯔꯥꯁꯔꯨꯠ ꯂꯦꯚꯦꯜꯗ ꯂꯝꯗꯨꯒꯤ ꯂꯩꯀꯥꯏ ꯂꯩꯀꯥꯏꯒꯤ ꯑꯣꯏꯕ ꯃꯩꯔꯥ ꯄꯥꯏꯕꯤ ꯀ꯭ꯂꯕꯁꯤꯡꯁꯤꯅ ꯌꯥꯝꯅ ꯚꯤꯖꯤꯂꯦꯟꯠ ꯑꯣꯏꯅ ꯂꯩꯔꯒ ꯁꯔꯚꯤꯂꯦꯟꯁꯀꯤ ꯄꯣꯠꯁꯤ, ꯃꯣꯅꯤꯇꯔꯤꯡꯒꯤ ꯄꯣꯠꯁꯦ ꯀꯟꯈꯠꯂꯒꯗꯤ ꯃꯁꯤꯒꯤ ꯄꯣꯠꯁꯤꯗ ꯌꯥꯝꯅ ꯑꯆꯧꯕ ꯑꯍꯣꯡꯕ ꯂꯥꯛꯄ ꯌꯥꯕꯒꯤ ꯀꯟꯗꯤꯁꯟ ꯑꯃꯁꯨ ꯂꯩ ꯍꯥꯏꯕꯒꯤ ꯃꯌꯦꯛ ꯁꯦꯡꯕ ꯋꯥꯈꯜꯂꯣꯟ ꯑꯃ ꯑꯩꯈꯣꯏꯅ ꯉꯁꯤ ꯈꯟꯅꯖꯕꯁꯤꯗ ꯄ꯭ꯔꯥꯛꯇꯤꯀꯦꯜ ꯆꯥꯡꯌꯦꯡ ꯑꯣꯏꯅ ꯄꯨꯊꯣꯛꯄ ꯌꯥꯕ ꯃꯇꯥꯡ ꯁ꯭ꯋꯥꯏꯗ ꯑꯩꯈꯣꯏꯒꯤ ꯕ꯭ꯔꯦꯛ ꯂꯧꯅꯕꯒꯤ ꯇꯥꯟꯖꯥ ꯂꯧꯖꯒꯦ꯫ ꯂꯣꯏꯅ ꯂꯣꯏꯅꯅ ꯕ꯭ꯔꯦꯛꯀꯤ ꯃꯇꯨꯡꯗ ꯑꯩꯈꯣꯏ ꯊꯨꯅ ꯍꯟꯖꯔꯛꯀꯦ꯫ ꯏꯝꯄꯦꯛ ꯇꯤꯚꯤꯒꯤ ꯃꯅꯨꯡ ꯍꯨꯠꯅ ꯃꯤꯠꯌꯦꯡ ꯇꯥꯗꯨꯅ ꯂꯩꯕꯤꯌꯨ꯫ After the grand success of previous year exam, Delta Tutorials for CBSE announces Foundation Course 2016, Admission open for foundation course, class starting from 1st April 2016, and also Navodaya and Sainik Special. Special features: provide full printed study materials with probable questions, only 30 students per classrooms. Focus on result-oriented and knowledge-based. Regular test series and mock test. Available van service and hostel for boys and girls. For details, please contact Delta Tutorials office within 10 a.m. to 7 p.m., Kwakeithel Airport Road, opposite oil pump. ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯑꯩꯈꯣꯏꯅ ꯉꯁꯤ ꯈꯟꯅꯖꯔꯤꯕ ꯃꯅꯨꯡ ꯍꯨꯠꯅꯒꯤ ꯇꯣꯄꯤꯛ ꯑꯁꯤ ꯃꯅꯤꯄꯨꯔꯗ ꯔꯦꯁꯇꯨꯔꯦꯟꯠ ꯀꯜꯆꯔ ꯑꯃꯁꯨꯡ ꯃꯁꯤꯒꯤ ꯗ꯭ꯔꯥꯏꯚ ꯑꯃꯁꯨꯡ ꯃꯁꯤꯒꯤ ꯄꯣꯖꯤꯇꯤꯚ ꯑꯃꯁꯨꯡ ꯅꯦꯒꯦꯇꯤꯚ ꯏꯐꯦꯛ ꯑꯃꯁꯨꯡ ꯀꯔꯤꯅ ꯁꯣꯂꯨꯁꯟ ꯑꯣꯏꯒꯅꯤ ꯍꯥꯏꯕꯒꯤ ꯃꯇꯥꯡꯗꯅꯤ꯫ ꯑꯩꯈꯣꯏꯅ ꯍꯧꯖꯤꯛ ꯃꯣꯏꯔꯥꯡꯊꯦꯝ ꯑꯉꯝꯕ ꯄ꯭ꯔꯁꯤꯗꯦꯟꯠ ꯗꯦꯁꯥꯝꯗꯒꯤ ꯑꯃꯨꯛ ꯈꯪꯖꯅꯤꯡꯉꯤꯁꯤ, ꯍꯧꯖꯤꯛ ꯇꯥꯛꯄꯤꯈ꯭ꯔꯦ, ꯉꯁꯥꯏꯒꯤ ꯂꯤꯡ ꯑꯞ ꯀꯦꯐꯦ, GP ꯀꯣꯂꯦꯖꯀꯤ ꯑꯣꯜ ꯅꯝꯕꯨꯂꯦꯟꯗ ꯂꯩꯕ ꯑꯃꯈꯛ, ꯃꯍꯩꯔꯣꯏꯒꯤ ꯏꯟꯚꯥꯏꯔꯟꯃꯦꯟꯠꯄꯨ ꯌꯥꯝ ꯁꯣꯛꯍꯟꯕ, ꯑꯗꯨꯒ ꯃꯍꯩꯔꯣꯏꯒꯨꯝꯕ ꯃꯌꯥꯝ ꯑꯃ ꯅꯨꯄꯥ ꯅꯨꯄꯤ ꯈꯥꯛꯇꯅ ꯑꯩꯈꯣꯏꯒꯤ ꯁꯥꯟꯅꯩ ꯌꯨꯅꯩꯗꯅ ꯂꯩꯔꯝꯕ ꯑꯃ ꯂꯩꯈ꯭ꯔꯦ꯫ ꯕꯠ ꯁ꯭ꯇꯤꯜ ꯏꯟ ꯏꯝꯐꯥꯜꯗ ꯑꯁꯤꯒꯨꯝꯕ ꯍꯣꯇꯦꯜ ꯀꯌꯥ ꯑꯃ ꯂꯩ ꯍꯥꯏꯕꯒꯤ ꯃꯌꯥꯝꯒꯤ ꯀꯝꯄ꯭ꯂꯦꯟ ꯑꯃꯁꯨ ꯂꯩꯔꯤ꯫ ꯔꯦꯁꯇꯨꯔꯦꯟꯠ ꯀꯌꯥ ꯑꯃꯈꯛ ꯂꯩꯔꯤ, ꯃꯣꯏꯗꯁꯨ ꯑꯗꯨꯝ ꯁꯤꯒꯨꯝꯕ ꯑꯩꯈꯣꯏꯒꯤ ꯕꯥꯔꯗꯦ ꯄꯥꯔꯇꯤ ꯇꯧꯏ꯫ ꯑꯗꯣ ꯀꯔꯤꯒꯤꯅꯣ ꯃꯣꯏꯅ ꯊꯤꯡꯕ ꯉꯝꯗ꯭ꯔꯤꯗꯤ? ꯑꯗꯨꯒꯗꯤ ꯇꯁꯦꯡꯅ ꯃꯁꯤ ꯑꯩꯈꯣꯏꯒꯤ ꯌꯥꯝ ꯁꯣꯐ ꯀꯣꯔꯅꯔ ꯑꯣꯏꯒꯨꯝꯕ ꯃꯐꯝꯗꯒꯗꯤ ꯗꯥꯛ ꯂꯥꯎꯅ ꯉꯝꯕ꯭ꯔꯥ? ꯑꯣ, ꯈꯔ ꯁꯪꯒ ꯂꯩꯕ ꯏꯟꯐ꯭ꯂꯨꯌꯦꯟꯁꯤꯌꯦꯜ ꯑꯣꯏꯕ ꯍꯣꯇꯦꯜ ꯅꯠꯇ꯭ꯔꯒ ꯀꯦꯐꯦꯇꯦꯔꯤꯌꯥ ꯅꯠꯇ꯭ꯔꯒ ꯀꯦꯐꯦꯗꯗꯤ ꯆꯪꯕ ꯉꯝꯗ꯭ꯔꯕ꯭ꯔꯥ ꯍꯥꯏꯕꯒꯤ ꯋꯥꯐꯝ ꯑꯃꯒ ꯂꯥꯛꯑꯦ꯫ ꯑꯅꯤꯁꯨꯕ ꯃꯇꯝꯗ, 18 ꯌꯔꯁꯀꯤ ꯑꯕꯞꯅꯦ ꯑꯩꯈꯣꯏ ꯏꯟꯗꯤꯌꯥꯒꯤ ꯀꯣꯟꯁꯇꯤꯇ꯭ꯌꯨꯁꯟꯅ ꯒꯅꯇꯟꯇ꯭ꯔꯤꯛ ꯑꯙꯤꯀꯥꯔ ꯄꯤꯔꯕꯅꯦ, ꯑꯩꯈꯣꯏꯅ ꯃꯤ ꯚꯣꯠ ꯅꯝꯕ ꯌꯥꯔꯕꯅꯤ, ꯄ꯭ꯔꯥꯏꯝ ꯃꯤꯅꯤꯁꯇꯔ ꯐꯥꯎ ꯈꯜꯂꯕꯅꯤ꯫ ꯁꯤꯒꯤ ꯐꯤꯕꯝꯁꯤꯗ ꯗꯦꯁꯥꯝꯒꯨꯝꯕ ꯑꯣꯔꯒꯅꯥꯏꯖꯦꯁꯟ ꯑꯃꯅ ꯑꯩꯈꯣꯏꯗ ꯌꯦꯡꯉꯤꯕ ꯃꯤꯠꯌꯦꯡꯁꯦ ꯀꯩꯅꯣ ꯀ ꯍꯥꯏꯕꯒꯤ ꯄꯣꯠ ꯑꯃꯁꯨ ꯂꯩꯔꯦ꯫ ꯑꯗꯨꯅꯗꯤ ꯉꯁꯥꯏꯒꯤ ꯗ꯭ꯔꯤꯡꯀꯤꯡꯁꯦ ꯇꯁꯦꯡꯅꯃꯛ ꯑꯩꯈꯣꯏꯒꯤ ꯆꯍꯤꯁꯦ ꯃꯍꯩꯔꯣꯏꯗ ꯁꯣꯛꯑꯣꯏꯗꯕ, ꯆꯍꯤ 25ꯒꯤ ꯃꯊꯛꯀꯗꯤ ꯁꯨꯃꯥꯏꯅ ꯆꯪꯉꯁꯨ ꯌꯥꯏ, 30 ꯃꯊꯛꯀꯗꯤ ꯆꯪꯉꯁꯨ ꯌꯥꯏ ꯀ ꯍꯥꯏꯕꯒꯤ ꯌꯥꯔꯗ ꯁ꯭ꯇꯤꯛ ꯑꯃ ꯁꯦꯝꯕꯅ ꯍꯦꯟꯅ ꯐꯒꯗ꯭ꯔꯥ? ꯃꯅꯤꯄꯨꯔ ꯂꯩꯕ ꯔꯤꯌꯦꯂꯤꯇꯤꯁꯇ ꯑꯣꯏꯊꯣꯛꯑꯣꯏꯗꯕ ꯄꯣꯠ ꯑꯃꯗꯤ ꯑꯣꯏꯕ꯭ꯔꯥ? ꯀꯔꯤ ꯈꯟꯕꯤ ꯊꯃꯣꯏꯗ? ꯑꯩꯅ ꯎꯖꯕ ꯃꯤꯠꯌꯦꯡꯗ ꯈꯤꯇꯪ ꯃꯤꯠꯌꯦꯡꯁꯦ ꯄꯥꯛ ꯆꯥꯎꯅ ꯍꯥꯏꯖꯒꯗ꯭ꯔꯥ? ꯑꯩꯈꯣꯏ ꯃꯔꯨꯑꯣꯏꯅ ꯇꯧꯔꯣꯏꯗꯕ ꯃꯌꯥꯝꯁꯤꯡꯁꯤꯅ ꯇꯧꯔꯛꯏꯁꯦ ꯍꯥꯏꯇꯥꯔꯦꯅꯦ, ꯃꯅꯤꯄꯨꯔꯗ ꯇꯧꯕ ꯌꯥꯗꯕ ꯃꯌꯥꯝꯁꯤꯡꯁꯤꯅ ꯇꯧꯈꯠꯂꯛꯏꯁꯦ ꯍꯥꯏꯇꯥꯔꯦꯅꯦ꯫ ꯇꯧꯕ ꯌꯥꯔꯣꯏꯅ ꯊꯝꯕ ꯅꯣꯔꯝꯁ ꯃꯌꯥꯝꯁꯤꯡꯗꯣ ꯊꯨꯒꯥꯏꯔꯛꯄꯗꯨꯅꯤ ꯑꯩꯈꯣꯏꯅ ꯇꯧꯔꯤꯁꯦ ꯍꯥꯏꯇꯥꯔꯦ꯫ ꯁꯝꯅ ꯑꯩꯈꯣꯏꯒꯤ ꯗ꯭ꯔꯥꯏ ꯁ꯭ꯇꯦꯠ ꯑꯣꯏꯕ ꯁꯤꯒꯨꯝꯕ ꯖꯒꯥ ꯑꯃꯗ ꯐꯣꯡꯅ ꯌꯨ ꯌꯣꯜꯍꯜꯂꯤ, ꯐꯣꯡꯅ ꯌꯨ ꯊꯛꯄ ꯌꯥꯕꯒꯤ ꯂꯥꯏꯁꯦꯟꯁ ꯆꯞ ꯃꯥꯟꯅꯅ ꯄꯤꯕ ꯆꯞ ꯃꯥꯟꯅꯩ ꯍꯥꯏꯇꯥꯔꯦꯅꯦ, ꯍꯥꯏꯔꯤꯕ ꯃꯐꯝꯁꯤꯗ ꯂꯩꯔꯝꯃꯤꯁꯦ꯫ ꯃꯁꯤ ꯍꯥꯏꯔꯤꯕ ꯖꯒꯥꯁꯤ ꯅꯠꯇꯦ, ꯃꯅꯤꯄꯨꯔ ꯃꯐꯝ ꯈꯨꯗꯤꯡꯃꯛꯇꯅꯦ꯫ ꯁꯨꯃꯥꯏꯅ ꯑꯩꯈꯣꯏꯁꯤ ꯃꯁꯤ ꯇꯁꯦꯡꯅꯃꯛꯀꯤ ꯍꯥꯏꯔꯨꯔꯗꯤ ꯑꯩꯅ ꯈꯟꯖꯕꯗ ꯍꯧꯖꯤꯛ ꯂꯥꯛꯏꯁꯤꯗ ꯑꯩꯈꯣꯏꯒꯤ ꯃꯤꯌꯥꯝ ꯑꯄꯨꯟꯕꯗ ꯑꯣꯖꯥꯅꯁꯨ ꯇꯥꯛꯄꯤꯈꯤꯕ ꯑꯗꯨꯃꯥꯏꯅ ꯃꯤꯌꯥꯝ ꯑꯄꯨꯟꯕꯗ ꯑꯃꯗꯤ ꯂꯥꯛꯏꯕ ꯑꯩꯈꯣꯏꯒꯤ ꯅꯍꯥꯔꯣꯟꯁꯤ, ꯌꯨꯠꯁꯤꯡꯁꯤꯗ ꯍꯥꯏꯇꯥꯔꯦ, ꯑꯩꯈꯣꯏ ꯑꯅꯧꯕ ꯍꯧꯖꯤꯛꯀꯤ ꯄ꯭ꯔꯤꯊꯤꯕꯤꯒꯤ ꯂꯥꯛꯏꯕ ꯑꯩꯈꯣꯏꯒꯤ LPG ꯄ꯭ꯔꯣꯁꯦꯁꯁꯤꯗ ꯃꯔꯨꯑꯣꯏꯅ ꯂꯤꯕꯔꯦꯂꯥꯏꯖꯦꯁꯟ, ꯄ꯭ꯔꯥꯏꯚꯦꯇꯥꯏꯖꯦꯁꯟ ꯑꯃꯗꯤ ꯒ꯭ꯂꯣꯕꯦꯂꯥꯏꯖꯦꯁꯟꯒꯤ ꯂꯥꯛꯏꯕ ꯏꯊꯛ ꯏꯄꯣꯝꯁꯤꯗ ꯑꯩꯈꯣꯏ ꯆꯥꯎꯈꯠꯄ ꯍꯥꯏꯕ, ꯗꯤꯕꯂꯞꯃꯦꯟ ꯍꯥꯏꯕ ꯇꯥꯔꯝꯁꯦ ꯃꯁꯤ ꯀꯃꯥꯏꯅ ꯂꯧꯁꯤꯟꯗꯣꯏꯅꯣ ꯑꯩꯈꯣꯏꯒꯤ ꯈꯨꯟꯅꯥꯏꯁꯤꯅ? ꯑꯩꯈꯣꯏ ꯀꯔꯝꯕ ꯇꯝꯃꯀꯥꯟꯗ ꯑꯩꯈꯣꯏ ꯆꯥꯎꯈꯠꯄꯁꯤ ꯀꯔꯤ ꯑꯣꯏꯅ ꯂꯧꯗꯣꯏꯅꯣ? ꯑꯩꯈꯣꯏꯒꯤ ꯂꯥꯛꯏꯕ ꯑꯩꯈꯣꯏꯒꯤ ꯑꯆꯧꯕ ꯆꯥꯎꯈꯠꯄꯒꯤ ꯏꯊꯛꯁꯤꯗ ꯑꯩꯈꯣꯏꯁꯤ ꯑꯩꯈꯣꯏꯒꯤ ꯀꯟꯖꯨꯃꯔꯤꯖꯝꯒꯤ ꯑꯆꯧꯕ ꯏꯊꯛ ꯑꯃ ꯂꯥꯛꯏꯁꯤ ꯌꯥꯎꯁꯟꯕꯗꯨ ꯑꯣꯏꯗꯧꯔꯤꯕ꯭ꯔꯥ? ꯅꯠꯇ꯭ꯔꯒ ꯑꯇꯥꯡ ꯑꯇꯥꯡꯕ ꯑꯩꯈꯣꯏꯒꯤ ꯂꯛꯖꯔꯤ ꯀꯜꯆꯔꯗ ꯑꯩꯈꯣꯏ ꯇꯥꯎꯔꯒ ꯂꯩꯕꯗꯨ ꯑꯣꯏꯗꯧꯔꯤꯕ꯭ꯔꯥ? ꯅꯍꯥꯔꯣꯟ ꯃꯌꯥꯝꯁꯤꯅ ꯑꯩꯈꯣꯏ ꯑꯦꯅꯤ ꯃꯥꯏꯀꯩ ꯈꯨꯗꯤꯡꯃꯛꯇ ꯍꯔꯥꯎ ꯀꯨꯝꯍꯩꯗ, ꯐꯤ ꯁꯦꯠꯄꯗ, ꯆꯥꯕ ꯊꯛꯄꯗ, ꯑꯩꯈꯣꯏꯒꯤ ꯃꯤꯇꯣꯞꯀꯤ ꯋꯦꯁꯇꯔꯟꯒꯤ ꯀꯜꯆꯔꯁꯤꯗ ꯇꯥꯎꯔꯒ ꯌꯥꯎꯕꯗꯨ ꯆꯥꯎꯈꯠꯄ ꯀꯧꯗꯧꯔꯤꯕ꯭ꯔꯥ ꯍꯥꯏꯕ ꯑꯆꯧꯕ ꯀꯣꯏꯁꯟ ꯑꯃꯈꯛ ꯂꯩꯔꯦ꯫ ꯃꯔꯝ ꯑꯗꯨꯅ ꯉꯁꯥꯏꯒꯤ ꯇꯥꯃꯣꯒꯤ ꯋꯥꯍꯪꯁꯤꯗ ꯑꯩꯅ ꯂꯥꯛꯆꯅꯤꯡꯉꯤꯗꯤ, ꯑꯩꯈꯣꯏ ꯃꯇꯧ ꯇꯝꯕꯁꯤꯗ ꯇꯝꯃꯤꯕ ꯃꯇꯧꯁꯤ ꯑꯩꯈꯣꯏ ꯄꯨꯟꯅ ꯖꯒꯣꯏ ꯁꯥꯃꯤꯟꯅꯕ, ꯄꯨꯟꯅ ꯌꯨ ꯊꯛꯃꯤꯟꯅꯕ, ꯃꯁꯤ ꯑꯩꯈꯣꯏꯒꯤ ꯈꯣꯡꯒ꯭ꯔꯥꯎ ꯃꯇꯠ ꯁꯦꯠꯄ, ꯁꯨꯃꯥꯏꯅ ꯂꯧꯔꯛꯄ ꯑꯩꯈꯣꯏꯒꯤ ꯀꯜꯆꯔꯁꯦ ꯃꯁꯤ ꯆꯥꯎꯈꯠꯄꯅꯦꯅ ꯂꯧꯗꯧꯔꯤꯕ꯭ꯔꯥ? ꯃꯁꯤ ꯌꯨ ꯊꯛꯑꯀꯥꯟꯗ, ꯃꯁꯤ ꯑꯩꯈꯣꯏ ꯖꯒꯣꯏ ꯁꯥꯃꯤꯟꯅꯔꯀꯥꯟꯗ, ꯈꯣꯡꯒ꯭ꯔꯥꯎ ꯃꯇꯠ ꯁꯦꯠꯂꯀꯥꯟꯗ, ꯂꯛꯖꯔꯤ ꯀꯜꯆꯔ ꯑꯃꯗ ꯇꯥꯎꯔꯀꯥꯟꯗ, ꯃꯁꯤ ꯑꯩꯈꯣꯏꯅ ꯋꯦꯁꯇꯔꯟꯒꯤ ꯀꯜꯆꯔ ꯑꯃꯗ ꯂꯨꯞꯄꯀꯥꯟꯗ ꯃꯁꯤ ꯆꯥꯎꯈꯠꯄ ꯍꯥꯏꯕꯗꯨ ꯀꯧꯒꯗꯧꯔꯤꯕ꯭ꯔꯥ ꯍꯥꯏꯕꯒꯤ ꯀꯩꯅꯣꯝꯈꯛ ꯂꯥꯛꯑꯦꯕ ꯍꯧꯖꯤꯛꯁꯦ꯫ ꯑꯗꯨꯅ ꯋꯥꯈꯜꯒꯤ ꯑꯣꯏꯕ ꯂꯦꯚꯦꯜꯗꯤ, ꯑꯩꯈꯣꯏ ꯂꯦꯚꯦꯜ ꯑꯣꯐ ꯀꯟꯁꯤꯌꯁꯅꯦꯁꯁꯤ ꯃꯁꯤꯗꯤ ꯋꯥꯡꯈꯠꯇꯕ, ꯋꯥꯈꯜ ꯈꯟꯕ ꯉꯝꯕꯒꯤ ꯑꯃꯗꯤ ꯆꯥꯎꯈꯠꯂꯛꯄꯒꯤ ꯆꯪꯉꯛꯏꯕ ꯋꯦꯕꯁꯤꯒ ꯆꯥꯟꯅꯕ ꯃꯈꯜꯒꯤ ꯑꯣꯏꯕ ꯑꯩꯈꯣꯏꯒꯤ ꯃꯦꯟꯇꯥꯂꯤꯇꯤ, ꯑꯩꯈꯣꯏꯒꯤ ꯀꯜꯆꯔ, ꯑꯩꯈꯣꯏꯒꯤ ꯇꯨꯜꯁ ꯃꯌꯥꯝꯁꯤ ꯍꯣꯡꯕꯗꯤ ꯉꯝꯗꯦ ꯍꯧꯖꯤꯛ ꯂꯩꯔꯤꯁꯤꯗ꯫ ꯃꯗꯨꯅ ꯃꯔꯝ ꯑꯣꯏꯔꯀꯥꯟꯗꯅꯤ ꯍꯧꯖꯤꯛꯀꯤ ꯌꯨ ꯊꯛꯄꯁꯦ ꯐꯅꯌꯥꯝꯅ ꯑꯩꯈꯣꯏꯅ ꯑꯊꯤꯡꯕ ꯊꯝꯃꯒꯁꯨ, ꯐꯅꯌꯥꯝꯅ ꯆꯍꯤꯗ ꯑꯀꯛꯅꯕ ꯊꯝ ꯇꯥꯔꯒꯁꯨ, ꯃꯤ ꯃꯤꯗꯨꯒꯤ ꯂꯩꯔꯤꯕ ꯌꯨꯠꯁꯤꯡꯗꯨꯒꯤ ꯊꯣꯛꯂꯛꯏꯕ, ꯌꯨꯠꯁꯤꯡꯗꯨꯒꯤ ꯍꯧꯔꯛꯐꯝ ꯑꯣꯏꯔꯤꯕ, ꯃꯗꯨꯒꯤ ꯈꯨꯟꯅꯥꯏꯗꯨ ꯂꯩꯔꯤꯕ ꯂꯩꯍꯥꯎꯗꯨꯗ ꯆꯥꯎꯔꯤꯕ, ꯂꯩꯍꯥꯎꯗꯨꯗ ꯂꯩꯃꯤꯟꯅꯔꯤꯕ ꯃꯤꯌꯥꯝ, ꯃꯃꯥ ꯃꯄꯥ, ꯁꯔꯥꯎꯟꯗꯤꯡ, ꯁꯤꯒꯤ ꯂꯩꯔꯤꯕ ꯋꯥꯈꯜꯂꯣꯟꯒꯤ ꯊꯥꯛ ꯑꯁꯤ ꯍꯣꯡꯗꯣꯛꯇ꯭ꯔꯤꯕ ꯃꯈꯩꯗꯤ ꯁꯨꯡꯌꯥ ꯌꯥꯔꯣꯏ꯫ ꯑꯃꯗꯤ ꯂꯩꯔꯤꯕ ꯒꯚꯔꯟꯃꯦꯟ ꯍꯥꯏꯖꯕ ꯇꯥꯔꯦ꯫ ꯁꯤ ꯃꯌꯥꯝꯁꯤ ꯄꯨꯂꯞꯅ ꯍꯣꯡꯃꯤꯟꯅꯔꯀꯥꯟꯗꯅꯦ ꯑꯩꯈꯣꯏ ꯍꯧꯖꯤꯛꯀꯤ ꯑꯊꯤꯡꯕ ꯂꯩꯔꯤꯕ ꯇꯧꯔꯤꯕ ꯃꯌꯥꯝꯁꯤꯡꯁꯤ ꯁꯣꯜꯕ ꯇꯧꯕ ꯉꯝꯃꯛꯇꯣꯏꯁꯤ꯫ ꯉꯁꯥꯏ ꯑꯣꯖꯥꯅꯁꯨ ꯍꯥꯏꯕꯤꯈꯤꯕ ꯑꯗꯨꯃꯥꯏꯅ, ꯑꯩꯈꯣꯏꯅ ꯊꯤꯡꯅꯕ ꯍꯣꯠꯅꯕ ꯃꯇꯝꯗ ꯔꯦꯁꯇꯨꯔꯦꯟꯒꯤ ꯅꯠꯇ꯭ꯔꯒ ꯁꯨꯝ ꯏꯃꯣꯔꯦꯜ ꯄ꯭ꯔꯦꯛꯇꯤꯁ ꯃꯌꯥꯝ ꯑꯃ ꯇꯧꯔꯛꯏꯕ, ꯀꯦꯐꯦꯒꯤ ꯀꯩꯒꯤ ꯇꯧꯔꯛꯏꯕ ꯃꯌꯥꯝꯁꯤꯡꯁꯦ ꯃꯁꯤ ꯗꯦꯁꯥꯝ ꯈꯛꯇꯅ ꯁ꯭ꯇ꯭ꯔꯒꯜ ꯇꯧꯔꯁꯨ ꯉꯝꯃꯣꯏ, ꯑꯇꯣꯞꯄ ꯂꯨꯞ ꯑꯃꯗꯅ ꯁ꯭ꯇ꯭ꯔꯒꯜ ꯇꯧꯔꯁꯨ ꯉꯝꯃꯣꯏ꯫ ꯃꯁꯤꯗ ꯊꯣꯛꯂꯛꯏꯕ ꯄ꯭ꯔꯣꯕ꯭ꯂꯦꯝꯁꯦ ꯀꯗꯥꯏꯗꯒꯤꯅꯣ? ꯃꯃꯥ ꯃꯄꯥꯁꯤꯡꯒꯤ ꯃꯆꯥꯒ ꯀꯃꯥꯏꯅ ꯂꯣꯏꯅꯔꯤ, ꯀꯗꯥꯏꯗ ꯆꯠꯂꯤ, ꯀꯩꯗꯧꯔꯤ, ꯈꯨꯟꯅꯥꯏꯅ ꯀꯃꯥꯏꯅ ꯁꯦꯟꯅꯔꯤ, ꯃꯥꯒꯤ ꯏꯖꯨꯀꯦꯁꯟꯗ ꯂꯩꯔꯤꯕ ꯃꯣꯔꯦꯜ ꯚꯦꯂꯨꯁꯤꯅ ꯀꯗꯥꯏꯐꯥꯎ ꯌꯧꯔꯦ, ꯀꯔꯝꯕ ꯃꯈꯜꯒꯤ ꯂꯥꯏꯔꯤꯛ ꯇꯝꯕꯤꯔꯤ, ꯀꯔꯝꯕ ꯃꯈꯜꯒꯤ ꯑꯣꯏꯕ ꯏꯖꯨꯀꯦꯁꯟ ꯃꯉꯣꯟꯗ ꯐꯪꯉꯤ, ꯁꯤꯒꯤ ꯃꯌꯥꯝꯁꯤꯒꯤ ꯂꯣꯏꯅꯃꯛ ꯇꯨꯜꯁ ꯃꯌꯥꯝꯁꯤꯒꯤ ꯅꯩꯅꯔꯀꯥꯟꯗ ꯍꯧꯖꯤꯛꯀꯤ ꯍꯥꯏꯕꯤꯈ꯭ꯔꯤꯕ ꯄꯣꯏꯟꯠꯁꯦ ꯃꯁꯤ ꯆꯪꯍꯜꯂꯛꯅꯕ ꯍꯣꯠꯅꯒꯗꯕꯅꯤ꯫ ꯅꯠꯇꯕ ꯇꯥꯔꯒꯗꯤ ꯑꯩꯅ ꯈꯟꯖꯕꯗ ꯑꯩꯈꯣꯏꯁꯤ ꯃꯐꯩꯗ ꯁꯨꯝ ꯍꯥꯏꯔꯒ ꯂꯩꯕ, ꯑꯩꯈꯣꯏꯒꯤ ꯑꯣꯏꯕ ꯁꯣꯂꯨꯁꯟ ꯑꯩꯈꯣꯏꯅ ꯄꯥꯝꯃꯤꯕ ꯄꯣꯠꯁꯤ ꯑꯩꯈꯣꯏ ꯐꯪꯕ ꯉꯝꯒꯅꯤ ꯍꯥꯏꯕꯒꯤ ꯊꯥꯖꯕꯗꯣ ꯑꯩꯉꯣꯟꯗ, ꯑꯩꯒꯤ ꯃꯣꯠꯇ ꯂꯩꯖꯗꯦ ꯍꯥꯏꯕꯁꯤꯗꯅꯦ꯫ ꯃꯔꯝ ꯑꯗꯨꯅ ꯋꯥꯐꯝꯁꯤꯗ ꯑꯩꯈꯣꯏꯒꯤ ꯑꯊꯤꯡꯕ ꯍꯥꯏꯕꯁꯤ ꯀꯣ, ꯑꯊꯤꯡꯕ ꯍꯥꯏꯕꯁꯤ ꯊꯝꯖꯤꯟꯕꯒꯤ ꯃꯍꯨꯠꯇ ꯑꯊꯤꯡꯕ ꯊꯝꯃꯛꯏꯕꯁꯤꯒꯤ ꯃꯔꯝꯁꯦ ꯃꯁꯤ ꯀꯔꯤꯒꯤꯅꯣ? ꯀꯃꯥꯏꯅ ꯇꯧꯗꯅ ꯃꯤꯌꯥꯝꯁꯤꯅ, ꯀꯃꯥꯏꯅ ꯇꯧꯗꯅ ꯑꯩꯈꯣꯏꯒꯤ ꯁꯔꯥꯎꯟꯗꯤꯡꯁꯤꯅ, ꯀꯃꯥꯏꯅ ꯇꯧꯗꯅ ꯑꯩꯈꯣꯏꯒꯤ ꯒꯚꯔꯟꯃꯦꯟꯠꯁꯤꯅ ꯑꯩꯈꯣꯏꯒꯤ ꯑꯁꯤꯒꯨꯝꯕ ꯌꯥꯝꯅ ꯑꯍꯣꯡꯕ ꯁꯤꯁꯇꯦꯝ ꯑꯃꯗ ꯑꯩꯈꯣꯏ ꯆꯪꯍꯜꯂꯛꯑꯀꯥꯟꯗ ꯍꯥꯏꯔꯤꯕ ꯑꯩꯈꯣꯏꯅ ꯄꯥꯝꯗ꯭ꯔꯤꯕꯁꯤꯡꯁꯦ ꯃꯁꯤ ꯑꯩꯈꯣꯏ ꯃꯤꯅꯤꯃꯥꯏꯁ ꯇꯧꯍꯟꯒꯅꯤ ꯍꯥꯏꯕꯒꯤ ꯑꯗꯨꯒꯨꯝꯕ ꯑꯩꯈꯣꯏ ꯃꯦꯀꯥꯅꯤꯖꯝ ꯄꯨꯊꯣꯛꯄ ꯃꯊꯧ ꯇꯥꯏ ꯍꯥꯏꯅ ꯈꯜꯂꯤ, ꯑꯩꯅ ꯈꯟꯖꯕꯗ ꯍꯥꯏꯇꯥꯔꯦ꯫ ꯑꯣꯖꯥ, ꯑꯩꯈꯣꯏꯒꯤ ꯑꯉꯝꯕꯅ ꯍꯧꯖꯤꯛ ꯍꯥꯏꯕꯁꯤ ꯒꯚꯔꯟꯃꯦꯟꯠꯀꯤ ꯔꯣꯜ ꯑꯃꯁꯨꯡ ꯑꯩꯈꯣꯏꯒꯤ ꯁꯣꯁꯥꯏꯇꯤꯒꯤ ꯔꯣꯜ ꯑꯃ ꯌꯥꯝ ꯆꯥꯎꯋꯦ ꯍꯥꯏꯕꯅꯤ꯫ ꯑꯦꯋꯦꯔꯅꯦꯁ ꯑꯃ ꯄꯤꯕ ꯀꯥꯟꯗ ꯀꯔꯤ ꯀꯦꯔꯦꯛꯇꯔ ꯆꯠꯂꯤ, ꯀꯔꯝꯕ ꯃꯍꯩ ꯇꯝꯃꯤ, ꯑꯗꯒꯤ ꯃꯥꯅ ꯀꯗꯥꯏ ꯀꯗꯥꯏꯗ ꯆꯠꯂꯤ ꯍꯥꯏꯕꯅꯆꯤꯡꯕꯁꯤ ꯃꯣꯅꯤꯇꯔ ꯇꯧꯗꯨꯅ ꯐꯖꯅ ꯁꯔꯚꯦ ꯇꯧꯕ ꯑꯃꯈꯛ ꯆꯪꯉꯦ ꯍꯥꯏꯕꯅꯤ꯫ ꯌꯥꯝꯅ ꯆꯨꯝꯕ ꯋꯥꯐꯝꯅꯤ ꯃꯁꯤ꯫ ꯑꯩꯈꯣꯏꯅꯁꯨ ꯍꯥꯟꯅ ꯃꯃꯥꯡꯗ ꯈꯟꯅꯖꯈꯤꯕꯗ ꯑꯩꯈꯣꯏꯒꯤ ꯌꯨ ꯌꯥꯝ ꯅꯠꯇ꯭ꯔꯒ ꯅꯤꯁꯥꯒꯤꯗ ꯑꯩꯈꯣꯏꯅ ꯈꯟꯅ ꯅꯩꯅꯖꯕ ꯃꯇꯝꯗ ꯆꯍꯤ 14ꯗꯩꯅ 30 ꯐꯥꯎꯕꯁꯤꯅ ꯈ꯭ꯋꯥꯏꯗꯒꯤ ꯃꯥꯂꯦꯝꯒꯤ ꯑꯣꯏꯅ, ꯄ꯭ꯔꯤꯊꯤꯕꯤꯒꯤ ꯑꯣꯏꯅ ꯑꯩꯈꯣꯏꯒꯤ ꯅꯤꯁꯥꯗ ꯂꯥꯏꯆꯨꯕ ꯅꯠꯇ꯭ꯔꯒ ꯃꯁꯤꯒꯤ ꯃꯁꯤꯡ ꯍꯦꯟꯕꯁꯤ ꯑꯣꯏꯁꯨ ꯍꯥꯏ꯫ ꯑꯗꯨꯒ ꯃꯁꯤꯒꯤ ꯑꯆꯧꯕ ꯔꯤꯖꯟꯁꯤ ꯃꯥꯒꯤ ꯂꯩꯀꯥꯏꯗꯨꯗ ꯅꯠꯇ꯭ꯔꯒ ꯂꯣꯀꯦꯂꯤꯇꯤꯗꯨꯗ, ꯐꯦꯃꯤꯂꯤꯗ ꯅꯠꯇ꯭ꯔꯒ ꯃꯥꯒꯤ ꯒꯥꯔꯖꯤꯌꯟꯗ, ꯑꯦꯜꯗꯔꯁꯤꯡꯁꯤꯅ ꯆꯥꯕ ꯊꯛꯄ ꯎꯕꯁꯤꯅ ꯃꯔꯝ ꯑꯣꯏꯔꯀꯥꯟꯗ ꯃꯈꯣꯏꯗꯁꯨ ꯏꯃꯤꯇꯦꯇꯤꯡ ꯅꯠꯇ꯭ꯔꯒ ꯑꯩꯅ ꯆꯍꯤꯁꯤ ꯇꯧꯔꯒꯗꯤ ꯑꯩꯁꯨ ꯌꯥꯔꯦ, ꯄꯔꯐꯦꯛ ꯑꯣꯏꯔꯦ, ꯑꯩꯁꯨ ꯊꯛꯒꯗꯕꯅꯦ, ꯑꯩꯁꯨ ꯍꯧꯖꯤꯛꯇꯤ ꯌꯥꯔꯦ, ꯄꯥꯈꯪ ꯐꯥꯔꯦ, ꯑꯣꯔ ꯑꯩꯒꯤ ꯆꯍꯤꯁꯤ 21 ꯁꯨꯔꯦ, 18 ꯁꯨꯔꯦ ꯍꯥꯏꯕꯒꯤ ꯋꯥꯈꯜꯂꯣꯟ ꯑꯃꯈꯛꯇ ꯃꯈꯣꯏꯗ ꯏꯝꯕꯥꯏꯕ ꯇꯧꯔ ꯂꯩ ꯍꯥꯏ꯫ ꯑꯗꯨꯅꯗꯤ ꯍꯧꯖꯤꯛ ꯃꯅꯤꯄꯨꯔꯗꯁꯨ ꯅꯠꯇ꯭ꯔꯒ ꯃꯥꯂꯦꯝꯒꯤ ꯃꯐꯝ ꯑꯇꯩꯗꯁꯨ ꯍꯧꯖꯤꯛ ꯑꯣꯐꯤꯁꯥꯔ ꯃꯌꯥꯝ ꯑꯃ ꯌꯨ ꯊꯛꯏ, ꯑꯗꯒꯤ ꯃꯇꯤꯛ ꯆꯥꯕ ꯃꯌꯥꯝ ꯑꯃ ꯊꯛꯏ, ꯃꯤꯅꯤꯁꯇꯔ ꯃꯌꯥꯝ ꯑꯃ ꯊꯛꯏ, MLA ꯃꯌꯥꯝ ꯑꯃ ꯊꯛꯏ꯫ ꯃꯁꯤꯒꯤ ꯑꯅꯤꯁꯤ ꯌꯦꯡꯉꯀꯥꯟꯗ ꯔꯤꯌꯦꯂꯤꯇꯤ ꯑꯅꯤꯁꯤ ꯌꯥꯝ ꯀꯣꯟꯇ꯭ꯔꯥꯁ ꯑꯣꯏꯕ꯭ꯔꯥ ꯑꯣꯖꯥ? ꯀꯃꯥꯏꯅ ꯌꯦꯡꯒꯅꯤ ꯃꯁꯤ ꯑꯩꯈꯣꯏꯅ ꯄꯣꯠꯁꯦ? ꯍꯧꯖꯤꯛ ꯊꯣꯛꯂꯤꯕ ꯄꯣꯠꯁꯤꯗ ꯑꯅꯤ ꯊꯣꯛꯂꯛꯏꯁꯦ꯫ ꯑꯃꯅ ꯌꯨ ꯍꯥꯏꯕꯁꯤ ꯃꯥꯂꯦꯝꯒꯤ ꯃꯐꯝ ꯈꯨꯗꯤꯡꯗ ꯊꯛꯏ꯫ ꯃꯌꯥꯝ ꯐꯥꯒꯤ ꯇꯧꯅꯔꯤꯗꯨ ꯉꯥꯏ, ꯀꯩꯅꯣꯗꯤ, ꯃꯤꯑꯣꯏꯕꯗꯤ ꯁꯤꯈꯤꯅꯤ, ꯌꯨ ꯊꯛꯄ ꯃꯤꯁꯤꯡꯗꯤ ꯑꯗꯨꯝ ꯁꯤꯈꯤꯅꯤ, ꯑꯗꯨꯒ ꯌꯨꯗꯤ ꯑꯗꯨꯝ ꯂꯩꯍꯧꯒꯅꯤꯅ ꯑꯗꯨꯝ ꯍꯥꯏꯔꯤꯕ꯫ ꯑꯗꯨꯒ ꯄ꯭ꯔꯤꯊꯤꯕꯤꯗ ꯈ꯭ꯋꯥꯏꯗꯒꯤ ꯀꯨꯏꯅ ꯌꯨ ꯍꯥꯏꯕꯁꯦ, ꯏꯚꯟ ꯑꯩꯉꯣꯟꯗꯒꯤ ꯍꯦꯟꯅ ꯍꯟꯕ, ꯑꯩꯉꯣꯟꯗ ꯆꯍꯤ 10,000, 20,000 ꯍꯦꯟꯅ ꯍꯜꯂꯤꯕꯅꯦ ꯌꯨ ꯍꯥꯏꯁꯤꯅ꯫ ꯑꯦꯅꯤꯋꯦ, ꯌꯨꯁꯤ ꯑꯩꯈꯣꯏ ꯍꯧꯖꯤꯛ ꯂꯥꯛꯏꯕ ꯄꯣꯠꯇꯤ ꯗ꯭ꯔꯥꯏ ꯁ꯭ꯇꯦꯠ ꯑꯃꯗ ꯌꯨꯁꯦ ꯀꯃꯥꯏꯅ ꯊꯛꯏꯅꯣ? ꯑꯗꯨꯁꯨ ꯔꯦꯁꯇꯨꯔꯦꯟꯠꯇ, ꯃꯗꯨꯁꯨ ꯀꯩꯅꯣꯗ ꯔꯦꯖꯤꯁꯇꯥꯔ ꯇꯧꯕ, ꯑꯗꯨꯒ ꯀꯩꯅꯣ ꯇꯧꯔꯤꯕ ꯄꯣꯠ ꯑꯃꯗ ꯀꯃꯥꯏꯅ ꯌꯨꯁꯦ ꯊꯛꯏꯕꯅꯣ ꯏꯟ ꯄꯕ꯭ꯂꯤꯛ ꯄ꯭ꯂꯦꯁꯦꯁ, ꯑꯗꯨꯒꯤ ꯄꯣꯠ ꯑꯃ꯫ Then ꯑꯇꯣꯞꯄ ꯑꯃꯅ ꯌꯨꯁꯦ ꯀꯔꯝꯕ ꯆꯍꯤꯗꯒꯤ ꯊꯛꯀꯗꯒꯦ, ꯑꯗꯨꯒ ꯀꯃꯥꯏꯅ ꯊꯛꯀꯗꯒꯦ, ꯑꯗꯨ ꯈꯨꯊꯛ ꯑꯃꯗꯤ ꯀꯔꯝꯕ ꯃꯇꯝꯗ ꯊꯛꯀꯗꯒꯦ ꯍꯥꯏꯕꯒꯤ ꯏꯁꯨꯁꯤꯅꯤ꯫ ꯏꯁꯨ ꯑꯅꯤꯁꯤꯗꯤ ꯇꯣꯉꯥꯟ ꯇꯣꯉꯥꯜꯂꯦꯅ ꯈꯜꯂꯦ꯫ ꯑꯃꯅ ꯑꯩꯈꯣꯏꯒꯤ ꯔꯦꯁꯇꯨꯔꯦꯟꯠꯁꯤꯡ ꯑꯁꯤꯗ ꯌꯨꯁꯦ ꯀꯃꯥꯏꯅ ꯐꯪꯉꯤꯅꯣ, ꯑꯗꯨꯒ ꯃꯈꯣꯏꯅ ꯊꯛꯄ, ꯃꯄꯥꯟꯗꯒꯤ ꯄꯨꯁꯜꯂꯛꯑꯦꯅ ꯍꯥꯏꯕ ꯇꯥꯔꯒꯁꯨ ꯃꯥꯒꯤ ꯃꯐꯝꯗꯨꯗ ꯀꯃꯥꯏꯅ ꯄꯤꯊꯛꯑꯝꯃꯤꯅꯣ ꯍꯥꯏꯕꯒꯤ ꯄꯣꯠꯁꯤꯃ꯫ Then ꯑꯇꯣꯞꯄ ꯑꯃꯅ ꯔꯦꯁꯇꯨꯔꯦꯟꯠꯁꯤꯡ ꯑꯁꯤꯒꯤ ꯍꯟꯖꯟ ꯍꯟꯖꯟꯅ ꯔꯦꯁꯇꯨꯔꯦꯟꯠ ꯑꯣꯅꯔꯁꯤꯡꯒꯤ ꯃꯥꯒꯤ ꯑꯦꯁꯣꯁꯤꯌꯦꯁꯟꯅ, then ꯑꯇꯣꯞꯄ ꯁꯥꯇ꯭ꯔꯒꯤ ꯁꯪꯁꯊꯥꯟꯁꯤꯡꯅ, ꯑꯦꯝꯁꯨꯒ ꯑꯣꯏꯔꯣ, MSFꯀ ꯑꯣꯏꯔꯣ, ꯗꯦꯁꯥꯝꯒ ꯑꯣꯏꯔꯣ, then ꯀꯩꯅꯣ, KSA ꯑꯣꯏꯔꯣ, ꯀꯔꯤꯅꯣ, ꯃꯥꯒꯤ ꯁꯥꯇ꯭ꯔꯒꯤ ꯁꯪꯁꯊꯥꯟꯁꯤꯡꯗꯨꯒ ꯃꯇꯝ ꯃꯇꯝꯒꯤ ꯑꯣꯏꯅ ꯌꯥꯅꯈꯤꯕ, ꯑꯩꯈꯣꯏꯒꯤ ꯔꯦꯁꯇꯨꯔꯦꯟꯠ ꯑꯃꯁꯦ ꯑꯁꯨꯛ ꯌꯥꯝꯅ ꯄꯥꯛ ꯆꯥꯎꯅꯤ, ꯑꯁꯨꯛ ꯌꯥꯝꯕ ꯃꯉꯥꯜ ꯐꯪꯒꯗꯕꯅꯤ, ꯑꯗꯨꯒ ꯁ꯭ꯄꯦꯁ ꯑꯁꯨꯃꯥꯏꯅ ꯇꯧꯒꯗꯕꯅꯤ, ꯑꯗꯨꯒ ꯀꯦꯕꯤꯟꯁꯦ ꯀꯔꯤꯒꯨꯝꯕ ꯊꯝꯕ ꯇꯥꯔꯒꯗꯤ ꯃꯍꯥꯛꯀꯤ ꯀꯦꯕꯤꯟꯗꯨꯒꯤ ꯑꯋꯥꯡꯕꯁꯦ ꯑꯁꯨꯛ ꯑꯣꯏꯒꯗꯕꯅꯤ, ꯀꯣꯛ ꯐꯥꯎꯒꯤ ꯃꯇꯣꯟꯁꯤ ꯐꯥꯎꯗꯤ ꯃꯄꯥꯟꯗꯒꯤ ꯌꯦꯡꯕꯗ ꯎꯒꯗꯕꯅꯤ ꯍꯥꯏꯕꯅꯆꯤꯡꯕ ꯀꯌꯥꯔꯛ ꯍꯟꯅ ꯃꯁꯤꯒꯤ ꯄꯣꯠꯁꯦ ꯈꯟꯅꯈꯔꯦ, ꯅꯩꯅꯈꯔꯦ, ꯏꯚꯟ ꯃꯗꯨ ꯀꯩꯅꯣ ꯇꯧꯔꯦꯕ꯫ ꯅꯥꯎ, ꯂꯥꯛꯏꯕ ꯄꯣꯠꯇꯤ ꯔꯦꯁꯇꯨꯔꯦꯟꯠꯁꯤꯡ ꯑꯁꯤꯒꯤ ꯃꯥꯒꯤ ꯀꯩꯅꯣꯁꯦ, ꯁ꯭ꯄꯦꯁ ꯑꯁꯦ ꯃꯁꯤ ꯇꯁꯦꯡꯅ ꯀꯩꯅꯣꯗ, ꯑꯥꯏꯟꯅ ꯌꯥꯕ ꯃꯑꯣꯡ ꯑꯃꯗ ꯅꯠꯇ꯭ꯔꯒꯅ ꯁꯣꯁꯥꯏꯇꯤꯅ ꯌꯥꯕ ꯃꯑꯣꯡ ꯑꯃꯗ, ꯀꯜꯆꯔꯗꯨꯅ ꯌꯥꯕ ꯃꯑꯣꯡ ꯑꯃꯗ ꯃꯗꯨꯒꯤ ꯁ꯭ꯄꯦꯁꯁꯦ ꯑꯦꯔꯦꯟꯖ ꯇꯧꯔꯤꯕ꯭ꯔꯥ ꯇꯧꯗꯕ꯭ꯔꯥ ꯍꯥꯏꯕꯁꯦ ꯀꯔꯝꯕ ꯁꯔꯀꯥꯔꯒꯤ ꯑꯦꯖꯦꯟꯁꯤꯅ ꯆꯦꯛ ꯇꯧꯔꯤꯕꯒꯦ ꯍꯥꯏꯕ꯫ ꯃꯈꯣꯏꯗ ꯄꯤꯔꯤꯕ ꯆꯤꯟꯖꯥꯛ ꯑꯁꯦ, ꯃꯁꯦ ꯇꯁꯦꯡꯅ ꯍꯥꯏꯖꯤꯅꯤꯛ ꯑꯣꯏꯕ꯭ꯔꯥ ꯑꯣꯏꯗꯕ꯭ꯔꯥ ꯍꯥꯏꯕꯁꯤ ꯐꯥꯎꯕ ꯀꯔꯝꯕ ꯑꯦꯖꯦꯟꯁꯤꯅ ꯆꯦꯛ ꯇꯧꯔꯤꯕꯒꯦ? ꯑꯗꯨꯒ ꯂꯥꯛꯏꯕ ꯃꯤꯁꯤꯡ ꯑꯁꯦ, ꯃꯥꯒꯤ ꯆꯍꯤ ꯅꯧꯔꯤꯕ ꯑꯉꯥꯡꯁꯤꯡꯅ ꯁ꯭ꯀꯨꯜ ꯑꯋꯥꯔꯗ ꯂꯥꯛꯄ ꯇꯥꯔꯒꯗꯤ ꯃꯗꯨ ꯑꯥꯏꯟ ꯐꯅꯌꯥꯝꯅ ꯂꯩꯇ꯭ꯔꯦꯅ ꯍꯥꯏꯔꯒꯁꯨ ꯑꯣꯅꯔꯗꯨꯅ, ꯔꯦꯁꯇꯨꯔꯦꯟ ꯑꯣꯅꯔꯗꯨꯅ ꯅꯠꯇ꯭ꯔꯦ ꯍꯥꯏꯔꯒꯅ ꯑꯗꯨꯋꯥꯏꯗ ꯐꯝꯃꯝꯕ ꯑꯍꯜ ꯂꯃꯟꯁꯤꯡꯅ ꯆꯪꯈꯤꯕ ꯎꯍꯧꯔꯤꯕ ꯂꯩꯀꯥꯏꯒꯤ ꯃꯤꯁꯤꯡꯗ ꯃꯈꯣꯏꯗ ꯃꯣꯔꯦꯜ ꯑꯣꯕ꯭ꯂꯤꯒꯦꯁꯟ ꯑꯃ, ꯃꯣꯔꯦꯜ ꯗ꯭ꯌꯨꯇꯤ ꯑꯃ ꯂꯩꯌꯦꯕ꯫ ꯑꯗꯨꯒꯤ ꯄꯣꯠ ꯑꯗꯣ, "ꯑꯦ, ꯅꯣꯏꯗꯤ ꯀꯩꯅꯣ ꯀ꯭ꯂꯥꯁ ꯂꯩꯊꯣꯛꯑꯒ ꯂꯥꯛꯏ ꯀꯩꯒꯤꯅꯣ, ꯅꯣꯏ ꯑꯗꯨ ꯇꯧꯔꯤ ꯀꯩꯒꯤꯅꯣ?" ꯍꯥꯏꯕꯒꯤ ꯄꯣꯠ, then party ꯇꯧꯕ ꯇꯥꯔꯦ ꯍꯥꯏꯔꯒꯅ ꯀꯔꯝꯕ ꯃꯈꯜꯒꯤ ꯄꯥꯔꯇꯤꯅꯣ, ꯀꯔꯤꯅꯣ ꯍꯥꯏꯕꯒꯤ ꯃꯣꯅꯤꯇꯔ ꯇꯧꯕꯒꯤ ꯄꯣꯠ ꯑꯃ ꯂꯩꯌꯦꯕ꯫ ꯍꯧꯖꯤꯛꯇꯤ ꯌꯨꯒꯤ ꯃꯇꯥꯡꯁꯤꯗꯗꯤ ꯍꯧꯖꯤꯛ ꯑꯦꯖ ꯑꯣꯐ ꯇꯨꯗꯦꯗꯗꯤ ꯃꯅꯤꯄꯨꯔꯁꯦ ꯗ꯭ꯔꯥꯏ ꯁ꯭ꯇꯦꯠ ꯑꯣꯏꯕꯅꯤꯅ ꯄꯕ꯭ꯂꯤꯛ ꯄ꯭ꯂꯦꯁꯇ ꯀꯃꯥꯏꯅ ꯌꯨ ꯊꯛꯏꯅꯣ ꯍꯥꯏꯕꯁꯤꯒꯤ ꯄꯣꯠꯅꯦꯕ꯫ ꯍꯣꯏ, ꯄ꯭ꯔꯥꯏꯚꯦꯠ ꯔꯨꯝꯗ, ꯑꯩꯒꯤ ꯕꯦꯗꯔꯨꯝꯗ ꯑꯩꯅ ꯌꯨ ꯊꯛꯄ꯭ꯔꯥ, ꯑꯩꯒꯤ ꯗꯥꯏꯅꯤꯡ ꯔꯨꯝꯗ ꯑꯩ ꯌꯨ ꯊꯛꯄ꯭ꯔꯥ ꯍꯥꯏꯕꯗꯨꯅ ꯑꯇꯣꯞꯄ ꯄꯣꯠ ꯑꯃꯅꯦꯕ꯫ ꯕꯠ ꯄꯕ꯭ꯂꯤꯛ ꯄ꯭ꯂꯦꯁꯇ ꯊꯛꯄ ꯇꯥꯔꯒꯗꯤ ꯃꯗꯣ ꯃꯟꯇ꯭ꯔꯤ ꯑꯣꯏꯒꯦ ꯑꯣꯏꯌꯨ, ꯑꯣꯐꯤꯁꯥꯔ ꯑꯣꯏꯒꯦ ꯑꯣꯏꯌꯨ, ꯃꯗꯨꯒꯤ ꯄꯣꯠꯇꯨꯗꯤ ꯊꯤꯡꯐꯝ ꯊꯣꯛꯏ꯫ ꯁꯤꯅꯤ ꯋꯥꯐꯝ ꯑꯃꯅ꯫ Then ꯑꯇꯣꯞꯄ ꯑꯃꯅ, ꯌꯨꯁꯦ ꯏꯄꯥ ꯏꯄꯨꯅ ꯊꯛꯂꯝꯃꯤꯕꯅꯤ, ꯌꯨꯊꯛ ꯍꯥꯏꯔꯝꯃꯤꯕꯅꯤ꯫ ꯑꯗꯨꯅ ꯌꯨ ꯊꯛꯄ ꯃꯇꯝꯁꯤꯗ ꯑꯩꯈꯣꯏꯗ ꯍꯧꯖꯤꯛ ꯁꯣꯏꯔꯤꯁꯤꯗꯤ ꯌꯨ ꯊꯛꯄ ꯍꯩꯇꯕꯒꯤ ꯄꯣꯠꯅꯤ ꯍꯥꯏꯕꯒꯤ ꯄꯣꯠ ꯑꯃ ꯂꯩ꯫ ꯑꯗꯨꯅ ꯌꯨ ꯊꯛꯄ ꯂꯝ ꯑꯃꯗ ꯌꯨ ꯀꯃꯥꯏꯅ ꯊꯛꯀꯗꯒꯦ ꯍꯥꯏꯕꯒꯤ ꯗꯤꯕꯦꯠꯅꯤ꯫ ꯗꯤꯕꯦꯠ ꯑꯅꯤꯁꯤ ꯈꯦꯠꯅꯩꯌꯦꯅ ꯑꯩ ꯂꯧꯖꯩ꯫ ꯑꯗꯨꯅ ꯍꯧꯖꯤꯛ ꯂꯥꯛꯏꯕ ꯄꯣꯠꯁꯤꯗꯤ ꯑꯩꯈꯣꯏꯒꯤ ꯌꯨꯠꯁꯤꯡ ꯑꯁꯤꯒꯤ ꯀꯩꯅꯣꯁꯦ, ꯃꯥꯒꯤ ꯔꯦꯁꯇꯨꯔꯦꯟꯠꯀꯨꯝꯕꯒꯤ ꯇꯥꯏꯞꯀꯤ ꯅꯨꯄꯥ ꯅꯨꯄꯤ ꯎꯅꯐꯝ, ꯄꯥꯈꯪ ꯂꯩꯁꯥꯕꯤ ꯎꯅꯐꯝ, ꯃꯁꯦ ꯁꯤꯟꯗꯕꯗꯤ ꯌꯥꯔꯣꯏ꯫ ꯑꯗꯨꯒ ꯃꯈꯣꯏꯅ ꯔꯦꯁꯇꯨꯔꯦꯟꯠ ꯃꯅꯨꯡꯗꯨꯗ ꯃꯈꯣꯏꯅ ꯀꯃꯥꯏꯅ ꯐꯝꯃꯤ, ꯐꯣꯛꯅ ꯆꯥꯕ꯭ꯔꯥ, ꯆꯥꯃꯁꯅ ꯆꯥꯕ꯭ꯔꯥ, ꯏꯟꯅꯔꯒ ꯆꯥꯕ꯭ꯔꯥ, ꯃꯇꯣꯝ ꯃꯇꯣꯝ ꯆꯥꯕ꯭ꯔꯥ ꯍꯥꯏꯕꯒꯤ ꯄꯣꯠꯇꯨꯗꯤ ꯀꯔꯝꯕ ꯁꯪꯁꯊꯥꯟ ꯑꯃꯠꯇꯅ ꯃꯗꯨꯗꯤ ꯃꯣꯅꯤꯇꯔ ꯇꯧꯕ ꯌꯥꯔꯣꯏ, ꯃꯗꯨꯗ ꯀꯅꯥꯝꯇꯅ ꯃꯈꯨꯠ ꯊꯤꯡꯖꯤꯟꯕ ꯌꯥꯔꯣꯏ ꯍꯥꯏꯕ꯫ ꯇꯧꯕꯇꯕꯨ ꯃꯈꯣꯏꯅ ꯎꯅꯕꯗꯨꯗ ꯑꯩꯈꯣꯏꯒꯤ ꯀꯟꯁꯥꯏꯟꯁꯇ, ꯑꯩꯈꯣꯏꯒꯤ ꯀꯩꯅꯣꯗ, ꯄꯕ꯭ꯂꯤꯛꯀꯤ ꯇ꯭ꯔꯥꯟꯀ꯭ꯋꯤꯂꯤꯇꯤꯗ ꯅꯠꯇ꯭ꯔꯒꯅ ꯄꯕ꯭ꯂꯤꯛꯀꯤ ꯀꯩꯅꯣꯗ ꯁꯣꯛꯂꯛꯀꯗꯕ ꯄꯣꯠ, ꯑꯩꯈꯣꯏꯒꯤ ꯁꯥꯏꯀꯤꯗ ꯁꯣꯛꯂꯛꯀꯗꯕ ꯄꯣꯠꯇꯨꯗꯤ ꯃꯣꯅꯤꯇꯔ ꯇꯧꯕꯗ ꯁꯔꯀꯥꯔꯒꯤ ꯑꯃꯗꯤ ꯂꯣ ꯑꯦꯟꯐꯣꯔꯁꯤꯡ ꯑꯦꯖꯦꯟꯁꯤꯁꯤꯡ ꯑꯁꯤꯒꯤ ꯑꯆꯧꯕ ꯊꯧꯗꯥꯡ ꯂꯩꯒꯅꯤ, ꯅꯝꯕꯔ 1꯫ ꯑꯗꯨꯒ ꯄꯣꯂꯤꯁꯤ ꯑꯃ, ꯍꯥꯟꯅꯁꯨ ꯂꯩꯔꯝꯃꯅꯤꯅ ꯑꯩ ꯈꯜꯂꯤ, ꯑꯩ ꯂꯩꯈ꯭ꯔꯦꯅ ꯈꯜꯂꯤ꯫ ꯑꯗꯨꯒ ꯃꯗꯨꯒꯤ ꯔꯦꯁꯇꯨꯔꯦꯟꯠꯁꯤꯡ ꯑꯁꯤꯗ ꯀꯃꯥꯏꯅ ꯕꯤꯍꯦꯕ ꯇꯧꯍꯟꯒꯗꯒꯦ, ꯃꯤ ꯂꯥꯛꯏꯕꯁꯤꯡꯁꯦ ꯀꯃꯥꯏ ꯀꯃꯥꯏꯅ ꯂꯣꯏꯅꯒꯗꯒꯦ ꯍꯥꯏꯕꯒꯤ ꯄꯣꯠ, ꯑꯗꯨꯒ ꯀꯩꯅꯣꯗ ꯏꯚꯟ ꯂꯩꯔꯝꯗ꯭ꯔꯦ ꯍꯥꯏꯔꯐꯥꯎꯗ ꯄꯨꯂꯤꯁ ꯑꯦꯛꯁꯤꯡ ꯑꯁꯤꯗ ꯀꯩꯅꯣꯗ ꯀꯩꯅꯣ ꯆꯔꯥꯡ ꯈꯣꯏꯔꯥꯡꯅꯕ ꯄꯣꯠꯇꯨꯗꯤ ꯌꯥꯗꯕꯅꯤꯅ, ꯇ꯭ꯔꯥꯡꯀ꯭ꯋꯤꯂꯤꯇꯤ ꯊꯨꯒꯥꯏꯒꯗꯕ ꯄꯣꯠꯁꯤꯡ ꯑꯗꯨꯗꯤ ꯌꯥꯗꯕꯅꯤꯅ, ꯃꯗꯨꯗꯗꯤ ꯄꯨꯂꯤꯁꯁꯤꯡꯅ ꯆꯦꯛ ꯇꯧꯕ ꯌꯥꯏꯌꯦꯅ ꯈꯜꯂꯤ꯫ ꯑꯗꯨꯒ ꯑꯃꯅ ꯑꯩꯈꯣꯏꯒꯤ ꯀꯩꯅꯣꯁꯦ, ꯔꯦꯁꯇꯨꯔꯦꯟꯠꯁꯤꯡ ꯑꯁꯤꯗ ꯂꯩꯔꯤꯕ ꯁ꯭ꯄꯦꯁꯁꯦ ꯈꯤꯇꯪ ꯗꯤꯁꯦꯟꯠ ꯑꯣꯏꯕ ꯃꯑꯣꯡꯗ ꯃꯁꯦ ꯑꯦꯔꯦꯟꯖ ꯇꯧꯕ ꯑꯃ ꯆꯪꯉꯦꯅꯗꯤ ꯈꯜꯂꯤ꯫ ꯑꯣꯖꯥ, ꯌꯥꯝꯅ ꯑꯩꯈꯣꯏꯒꯤ ꯌꯥꯝꯅ ꯑꯥꯏꯗꯤꯌꯥꯗ ꯌꯥꯝꯅ ꯄ꯭ꯔꯗꯛꯇꯤꯚ ꯑꯣꯏꯕ ꯑꯥꯏꯗꯤꯌꯥ ꯃꯌꯥꯝ ꯑꯃ ꯉꯁꯤ ꯇꯥꯛꯄꯤ꯫ ꯃꯁꯤ ꯇꯁꯦꯡꯅꯃꯛ ꯑꯩꯈꯣꯏꯒꯤ ꯑꯉꯝꯕꯁꯨ ꯍꯥꯟꯅ ꯂꯩꯔꯤꯕ ꯑꯥꯏꯗꯤꯌꯥꯗꯨꯗꯒꯤ ꯍꯦꯟꯅꯁꯨ ꯂꯩꯔꯝꯒꯗꯧ ꯃꯥꯜꯂꯦ꯫ ꯑꯗꯨꯕꯨ ꯑꯔꯣꯏꯕ ꯑꯣꯏꯅ ꯃꯇꯝꯁꯨ ꯂꯣꯏꯁꯤꯜꯂꯕꯅꯤꯅ, ꯑꯉꯝꯕ ꯍꯧꯖꯤꯛꯀꯤ ꯅꯦꯛꯁ ꯁ꯭ꯇꯦꯞꯁꯦ ꯌꯥꯝꯅ ꯏꯐꯦꯛꯇꯤꯚ ꯑꯣꯏꯒꯗꯕ, ꯉꯁꯤ ꯈꯟꯅ ꯅꯩꯅꯕꯗꯁꯨ ꯑꯥꯏꯗꯤꯌꯥ ꯃꯌꯥꯝ ꯂꯩꯔꯦ, ꯑꯉꯝꯕ ꯍꯣꯏꯅꯁꯨ ꯇꯣꯉꯥꯟꯅ ꯈꯟꯅ ꯅꯩꯅꯕꯗ ꯑꯦꯛꯁꯄꯔꯠ ꯁ꯭ꯀꯣꯂꯔ ꯃꯌꯥꯝꯅ ꯇꯣꯉꯥꯟ ꯇꯣꯉꯥꯟꯕ ꯁꯖꯦꯁꯟ, ꯑꯥꯏꯗꯤꯌꯥ ꯃꯌꯥꯝ ꯑꯃꯁꯨ ꯁꯣꯏꯅ ꯄꯤꯕꯤꯔꯝꯒꯅꯤ ꯈꯜꯂꯤ꯫ ꯍꯧꯖꯤꯛꯁꯤ ꯀ꯭ꯂꯤꯟꯂꯤ, ꯁ꯭ꯃꯨꯠꯂꯤ ꯉꯁꯥꯏꯒꯤ ꯀꯩꯅꯣꯁꯤ ꯅꯠꯇꯅꯕ ꯈꯤꯇꯪ ꯇꯞꯆꯔꯁꯨ ꯇꯞꯅ ꯄꯣꯠꯁꯦ ꯂꯥꯛꯅꯕ ꯀꯥꯟꯗ ꯈ꯭ꯋꯥꯏꯒꯤ ꯏꯝꯐꯦꯁꯤꯁꯁꯦ, ꯐꯣꯀꯁ ꯑꯦꯔꯤꯌꯥꯁꯦ ꯀꯥꯏꯗ ꯄꯤꯒꯦ ꯈꯟꯕꯤꯔꯦ ꯍꯧꯖꯤꯛꯁꯦ? ꯍꯧꯖꯤꯛ ꯑꯩꯈꯣꯏꯅ ꯈꯟꯖꯕꯁꯦ, ꯃꯔꯨꯑꯣꯏꯅ ꯍꯟꯗꯛꯀꯤ ꯊꯣꯛꯈꯤꯕ ꯀꯩꯅꯣꯁꯤꯗ ꯑꯩꯈꯣꯏꯅ ꯔꯦꯁꯇꯨꯔꯦꯟ ꯑꯃ ꯅꯠꯇ꯭ꯔꯒ ꯀꯦꯐꯦ ꯑꯃ ꯑꯩꯈꯣꯏꯅ ꯅꯠꯇꯕ ꯊꯕꯛ ꯇꯧꯔꯝꯃꯦꯅ ꯊꯨꯒꯥꯏꯕ, ꯌꯥꯡꯈꯥꯏꯕꯁꯤ ꯄꯕ꯭ꯂꯤꯛꯀꯤ ꯅꯠꯇ꯭ꯔꯒ ꯃꯌꯥꯝꯒꯤ ꯍꯧꯖꯤꯛ ꯄꯤꯔꯛꯄ ꯀꯃꯦꯟꯗ ꯃꯁꯤ ꯃꯣꯕ ꯖꯁꯇꯤꯁꯀꯤ ꯏꯂꯤꯃꯦꯟ ꯈꯔ ꯌꯥꯎꯋꯦꯅ ꯎꯕ ꯇꯥꯔꯒꯁꯨ, ꯃꯁꯤ ꯀꯔꯤ ꯇꯧꯕꯒꯤ ꯇꯧꯔꯛꯏꯅꯣ? ꯍꯟꯖꯟ ꯍꯟꯖꯟ ꯍꯥꯏꯔꯐꯥꯎꯕꯗ, ꯍꯟꯖꯟ ꯍꯟꯖꯟ ꯁꯦꯝꯗꯣꯛꯄꯤꯌꯣꯅ ꯍꯥꯏꯔꯐꯥꯎꯗ ꯃꯁꯤ ꯏꯜꯂꯛꯇꯕ, ꯑꯣꯖꯥꯅ ꯉꯁꯥꯏ ꯍꯥꯏꯕ ꯃꯣꯔꯦꯜ ꯑꯣꯕ꯭ꯂꯤꯒꯦꯁꯟꯒ ꯍꯥꯏꯕ ꯁꯨꯝꯕ ꯃꯌꯥꯝ ꯑꯃ ꯂꯥꯛꯏ ꯄꯣꯠꯁꯤ, ꯃꯁꯤ ꯌꯥꯝꯃꯜꯂꯛꯇꯕꯗꯒꯤ ꯍꯥꯏꯔꯤꯕ ꯄꯣꯠꯁꯤ ꯆꯠꯊꯔꯛꯏꯅꯦ ꯍꯥꯏꯇꯥꯔꯦ, ꯄ꯭ꯔꯦꯁꯔ ꯒ꯭ꯔꯨꯞ ꯑꯃꯅ ꯑꯣꯏꯅ ꯍꯥꯏꯇꯥꯔꯦ꯫ ꯃꯗꯨꯃꯥꯏꯅ ꯃꯁꯤ ꯇꯉꯥꯏ ꯐꯗꯕ ꯍꯤꯔꯝꯗꯒꯤ ꯇꯧꯈꯤꯕ ꯄꯣꯠꯁꯛ ꯑꯃ ꯑꯣꯏ ꯍꯥꯏꯖꯕ ꯇꯥꯔꯦ꯫ ꯃꯔꯝ ꯑꯗꯨꯅ ꯍꯧꯖꯤꯛ ꯑꯩꯈꯣꯏꯅ ꯈꯟꯖꯕꯗꯁꯨ ꯍꯥꯟꯅꯗꯒꯤ ꯌꯩꯈꯥꯏ ꯊꯨꯡꯒꯥꯏꯕ ꯅꯠꯇ꯭ꯔꯒ ꯃꯣꯕ ꯖꯁꯇꯤꯁꯀꯤ ꯍꯦꯛ ꯇꯧꯕꯕꯨꯗꯤ ꯍꯧꯖꯤꯛ ꯑꯅꯧꯕ ꯑꯩꯈꯣꯏꯅꯁꯨ ꯍꯥꯟꯅꯁꯨ ꯁꯨꯝ ꯇꯧꯔ ꯂꯥꯛꯄ ꯑꯩꯈꯣꯏ ꯃꯍꯩꯔꯣꯏꯁꯤꯡ, ꯃꯔꯨꯑꯣꯏꯅ ꯌꯨꯠꯁꯤꯡꯁꯤꯗ ꯀꯥꯎꯟꯁꯦꯂꯤꯡ ꯄꯤꯕ, ꯃꯔꯨꯑꯣꯏꯅ ꯃꯈꯣꯏꯁꯦ ꯍꯧꯖꯤꯛꯁꯤ ꯃꯌꯨꯝꯒꯤ ꯃꯃꯥ ꯃꯄꯥꯒ ꯑꯩꯈꯣꯏꯒꯤ ꯃꯆꯥ ꯃꯁꯨꯒ ꯑꯅꯤꯁꯦ ꯁꯝꯅꯗꯕꯒꯤ ꯑꯆꯧꯕ ꯀꯣꯏꯁꯟ ꯑꯃꯈꯛ ꯂꯩꯌꯦꯕ꯫ ꯋꯥꯔꯤ ꯃꯇꯦꯛ ꯑꯃꯈꯛ ꯊꯝꯖꯔꯀꯥꯟꯗ ꯑꯩꯈꯣꯏꯅ ꯃꯃꯥꯡꯗ ꯔꯦꯁꯇꯨꯔꯦꯟ ꯈꯔꯗ ꯑꯩꯈꯣꯏ ꯗ꯭ꯔꯥꯏꯚ ꯍꯥꯏꯐꯦꯠ ꯆꯠꯂꯨꯕ ꯀꯥꯟꯗ ꯃꯃꯥ ꯃꯄꯥꯁꯤꯡꯅ ꯑꯩꯈꯣꯏ ꯔꯤꯄꯣꯔꯠ ꯄꯤꯔꯛꯄ ꯀꯥꯟꯗ ꯃꯆꯥꯁꯤ ꯃꯄꯥꯁꯤꯅ ꯊꯤꯟꯕ ꯂꯥꯛꯑꯦ ꯇꯨꯏꯁꯟꯁꯤ꯫ ꯇꯨꯏꯁꯟ ꯊꯤꯟꯐꯝꯁꯤꯗ ꯃꯆꯥꯁꯦ ꯊꯥꯖꯤꯜꯂꯝꯃꯒ ꯄꯨꯡꯈꯥꯏꯃꯨꯛꯇꯪ ꯃꯄꯥꯁꯤꯅ ꯒꯥꯔꯤ ꯊꯧꯗꯣꯛꯑ ꯃꯐꯝ ꯑꯃꯗ ꯂꯩꯉꯥꯏꯁꯤꯗ ꯃꯆꯥꯁꯤꯅ ꯊꯣꯛꯂꯛꯑꯀꯥꯟꯗ ꯔꯦꯁꯇꯨꯔꯦꯟꯗ ꯆꯪꯉꯕ꯫ ꯔꯦꯁꯇꯨꯔꯦꯟꯗꯩ ꯐꯥꯔꯕ꯫ ꯐꯥꯔꯀꯥꯟꯁꯤꯗ ꯑꯣꯐꯤꯁꯇ ꯄꯨꯔ ꯂꯥꯛꯑꯀꯥꯟꯗ ꯃꯄꯥꯁꯤꯗ ꯐꯣꯟ ꯇꯧꯔ ꯍꯪꯀꯥꯟꯗ ꯃꯆꯥꯁꯦ ꯀꯥꯏ ꯂꯩꯒꯦ ꯍꯪꯀꯥꯟꯗ ꯇꯨꯏꯁꯟ ꯇꯧꯔꯤ ꯍꯥꯏꯌꯦꯕ꯫ ꯍꯥꯏꯕꯗꯤ ꯃꯄꯥ ꯃꯆꯥꯗꯨꯒ ꯂꯩꯅꯔꯤꯕ ꯃꯔꯤꯁꯦ ꯀꯗꯥꯏꯗꯅꯣ ꯍꯥꯏꯕ ꯑꯆꯧꯕ ꯀꯣꯏꯁꯟ ꯑꯃ ꯂꯩꯔꯦꯕ꯫ ꯁꯨꯃꯥꯏꯅ ꯑꯩꯈꯣꯏꯁꯤ ꯃꯍꯩꯔꯣꯏꯁꯤꯡ ꯂꯩꯔꯤꯕ ꯃꯌꯥꯝꯁꯤꯡꯁꯦ ꯃꯁꯤ ꯑꯩꯈꯣꯏ ꯉꯥꯏꯍꯥꯛꯀꯤ ꯊꯨꯒꯥꯏꯕ, ꯐꯥꯕ, ꯄꯨꯟꯕ, ꯃꯁꯤꯗ ꯄꯅꯤꯁꯃꯦꯟ ꯄꯤꯕ ꯅꯠꯇꯕ, ꯀꯝꯗꯧꯅ ꯃꯍꯩꯔꯣꯏ ꯑꯣꯏꯔꯤꯉꯩꯗ ꯑꯩꯈꯣꯏ ꯄꯤꯛꯏꯉꯩꯗꯤ ꯒ꯭ꯔꯥꯎꯟ ꯂꯦꯚꯦꯜꯗꯒꯤ ꯀꯃꯥꯏꯅ ꯇꯧꯅ ꯑꯩꯈꯣꯏꯁꯤ ꯂꯝꯆꯠ ꯁꯥꯖꯠꯁꯦ ꯁꯦꯝꯒꯠꯄ, ꯂꯝꯆꯠ ꯁꯥꯖꯠ ꯐꯖꯍꯟꯕ, ꯑꯃꯗꯤ ꯑꯩꯈꯣꯏꯒꯤ ꯏꯖꯨꯀꯦꯁꯟꯗ ꯂꯩꯔꯤꯕ ꯃꯣꯔꯦꯜ ꯚꯦꯂꯨꯁꯤꯡꯁꯤ ꯌꯥꯎꯍꯟꯕ, ꯑꯗꯨꯒ ꯍꯧꯖꯤꯛꯀꯤ ꯂꯥꯛꯏꯕ ꯑꯅꯧꯕ ꯃꯤꯔꯣꯜ ꯑꯍꯜ ꯂꯃꯟꯁꯤꯗ ꯂꯥꯛꯄꯤꯔꯤꯕ ꯑꯣꯖꯥ ꯍꯣꯏ ꯂꯩꯕꯤꯔꯤꯕ ꯁꯨꯝꯕ ꯃꯌꯥꯝꯁꯤꯗ ꯍꯧꯖꯤꯛꯀꯤ ꯂꯥꯛꯏꯕ ꯁꯣꯁꯤꯌꯦꯜ ꯃꯦꯗꯤꯌꯥꯒꯤ, ꯁꯣꯁꯤꯌꯦꯜ ꯅꯦꯠꯋꯥꯛꯀꯤ ꯆꯥꯎꯈꯠꯂꯕ ꯏꯊꯤꯜꯁꯤꯅ ꯄꯤꯔꯤꯕ ꯏꯟꯐ꯭ꯂꯨꯌꯦꯟꯁꯀꯥꯁꯦ ꯏꯃꯨꯡ ꯃꯅꯨꯡ ꯑꯃꯗꯤ ꯂꯩꯔꯤꯕ ꯃꯃꯥ ꯃꯄꯥꯒꯁꯦ ꯃꯁꯤ ꯈꯪꯍꯟꯅꯕꯒꯤ ꯀꯦꯝꯄꯦꯟꯒꯁꯦ ꯆꯪꯁꯤꯜꯂꯛꯑꯦꯕ, ꯆꯪꯁꯤꯜꯂꯛꯄ ꯃꯊꯧ ꯇꯥꯏꯅ ꯈꯜꯂꯦꯕ꯫ ꯂꯨꯄꯥ 5 ꯈꯛꯀꯤ ꯅꯠꯇ꯭ꯔꯒ ꯌꯥꯝ ꯄꯤꯛꯄ ꯑꯦꯃꯥꯎꯟꯗ ꯍꯥꯞꯄ ꯃꯦꯖꯤꯛ ꯄꯦꯛꯇꯨꯅ ꯑꯍꯤꯡ ꯅꯨꯡꯊꯤꯟꯗ ꯅꯠꯇ꯭ꯔꯒ ꯅꯨꯃꯤꯗꯥꯡ ꯑꯊꯦꯡꯕꯗ ꯃꯥꯅ ꯇꯧꯔꯤꯕꯁꯤ ꯑꯩꯈꯣꯏ ꯃꯣꯕꯥꯏꯜꯗ ꯐꯣꯟ ꯇꯧꯔꯤꯕ꯭ꯔꯥ, ꯀꯔꯤ ꯊꯥꯔꯤꯕꯅꯣ, ꯅꯠꯇꯕ ꯑꯗꯨꯒꯨꯝꯕ ꯄꯣꯔꯅꯣꯒ꯭ꯔꯥꯐꯤ ꯐꯤꯂꯝ ꯃꯌꯥꯝ ꯑꯃ ꯌꯦꯡꯉꯤꯕ꯭ꯔꯥ ꯍꯥꯏꯁꯤ ꯍꯧꯖꯤꯛꯀꯤ ꯂꯥꯛꯏꯕ ꯃꯤꯔꯣꯟꯁꯤꯅ ꯈꯪꯕ ꯉꯝꯗ꯭ꯔꯦꯕ꯫ ꯃꯗꯨ ꯌꯦꯡꯉꯨꯕꯗꯒꯤ ꯅꯠꯇ꯭ꯔꯒ ꯃꯗꯨ ꯎꯔꯨꯕꯗꯒꯤ ꯃꯍꯩꯔꯣꯏꯁꯤꯡꯗꯨꯗ ꯅꯠꯇ꯭ꯔꯒ ꯌꯨꯠꯁꯤꯡꯗꯨꯗ ꯐꯥꯎꯔꯛꯄ ꯏꯊꯤꯟꯗꯨꯅ ꯃꯔꯝ ꯑꯣꯏꯔꯀꯥꯟꯗ, ꯏꯊꯤꯟꯗꯨꯅ ꯃꯥꯡ ꯊꯥꯔꯀꯥꯟꯗ ꯏꯃꯣꯔꯦꯜ ꯄ꯭ꯔꯦꯛꯇꯤꯁ ꯃꯌꯥꯝ, ꯑꯦꯛꯇꯤꯚꯤꯇꯤꯁ ꯃꯌꯥꯝ ꯇꯧꯔꯛꯏꯅꯦꯕ꯫ ꯁꯨꯃꯥꯏꯅ ꯑꯩꯅ ꯈꯟꯖꯕꯗ, ꯍꯧꯖꯤꯛ ꯇꯥꯃꯣꯅ ꯍꯥꯏꯕꯤ ꯑꯗꯨꯃꯥꯏꯅ, ꯑꯩꯈꯣꯏꯅ ꯈꯟꯖꯕꯗ ꯉꯥꯏꯍꯥꯛꯀꯤ ꯁꯤꯒꯨꯝꯕꯁꯦ ꯅꯠꯇꯕ, ꯇꯨꯡ ꯀꯣꯏꯕ, ꯃꯔꯨꯑꯣꯏꯅ ꯀꯥꯎꯟꯁꯤꯂꯤꯡ ꯄꯤꯕ, ꯏꯖꯨꯀꯦꯁꯟꯗ ꯃꯁꯤꯒꯤ ꯃꯣꯔꯦꯜ ꯚꯦꯂꯨꯁꯤꯡ ꯌꯥꯎꯍꯜꯂꯛꯄ, ꯑꯃꯗꯤ ꯇꯣꯉꯥꯟ ꯇꯣꯉꯥꯟꯕ ꯑꯩꯈꯣꯏꯒꯤ ꯃꯃꯥ ꯃꯄꯥꯁꯤꯡꯗ ꯃꯇꯝꯁꯤꯒ ꯆꯨꯅꯕ ꯃꯈꯜꯒꯤ ꯏꯖꯨꯀꯦꯁꯟ ꯑꯃ ꯄꯤꯕ, ꯀꯩꯔꯣꯏ ꯂꯩꯀꯥꯏꯗ ꯑꯃꯗꯤ ꯁꯔꯥꯎꯟꯗꯤꯡꯗ ꯂꯩꯔꯤꯕ ꯃꯌꯥꯝꯁꯤ ꯄꯨꯟꯅ, ꯉꯁꯥꯏ ꯑꯣꯖꯥꯅ ꯍꯥꯏꯕꯤꯈꯤꯕ ꯑꯗꯨꯃꯥꯏꯅ ꯀꯝꯃꯨꯅꯤꯇꯤ ꯃꯨꯚꯃꯦꯟ ꯑꯃ, ꯀꯝꯃꯨꯅꯤꯇꯤ ꯏꯟꯚꯣꯜꯚꯃꯦꯟ ꯑꯃ ꯍꯧꯖꯤꯛ ꯂꯩꯔꯤꯕꯁꯤꯗ ꯌꯥꯎꯍꯜꯂꯛꯄ, ꯁꯤꯒꯨꯝꯕ ꯃꯌꯥꯝ ꯑꯃ ꯑꯩꯈꯣꯏ ꯇꯧꯔꯛꯅꯕꯒꯤ ꯄꯥꯟꯗꯝ ꯑꯃ ꯗꯦꯁꯥꯝꯗ ꯊꯝꯖꯔꯤ꯫ ꯌꯥꯝ ꯅꯨꯡꯉꯥꯏꯖꯩ꯫ ꯑꯉꯝꯕꯅꯁꯨ ꯍꯧꯖꯤꯛ ꯑꯩꯈꯣꯏꯒꯤ ꯑꯦꯋꯦꯔꯅꯦꯁ ꯀꯦꯝꯄꯦꯟꯒꯨꯝꯕ, ꯑꯗꯒꯤ ꯚꯥꯞ ꯇꯥꯍꯟꯕ ꯑꯃꯁꯨꯡ ꯑꯩꯈꯣꯏꯒꯤ ꯒꯥꯔꯖꯤꯌꯟꯁ ꯑꯃꯁꯨꯡ ꯑꯩꯈꯣꯏꯒꯤ ꯁ꯭ꯇꯨꯗꯦꯟꯠꯁ ꯃꯆꯥꯁꯤꯡꯁꯤ ꯃꯔꯛꯇ ꯂꯩꯕ ꯒꯦꯞ ꯃꯌꯥꯝꯁꯤꯃ ꯐꯤꯜ ꯑꯞ ꯇꯧꯅꯕ, ꯑꯍꯥꯡꯕ ꯚꯣꯏꯗꯁꯤꯃ ꯐꯤꯜ ꯑꯞ ꯇꯧꯕ, ꯑꯗꯒꯤ ꯑꯣꯖꯥꯅꯁꯨ ꯉꯁꯥꯏꯒꯤ ꯀꯝꯃꯨꯅꯤꯇꯤ ꯄꯥꯔꯇꯤꯁꯤꯄꯦꯁꯟ, ꯑꯗꯒꯤ ꯒ꯭ꯔꯥꯁꯔꯨꯠ ꯂꯦꯚꯦꯜꯒꯤ ꯏꯟꯚꯣꯜꯚꯃꯦꯟ, ꯀ꯭ꯂꯕꯀꯤ, ꯃꯩꯔꯥ ꯄꯥꯏꯕꯤꯒꯤ ꯑꯃꯁꯨꯡ ꯑꯇꯣꯞꯄ ꯑꯩꯈꯣꯏꯒꯤ ꯂꯩꯕꯁꯤꯡꯁꯤꯅ ꯌꯥꯝꯅ ꯚꯤꯖꯤꯂꯦꯟ ꯑꯣꯏꯅ, ꯌꯥꯝꯅ ꯑꯩꯈꯣꯏꯒꯤ ꯅꯨꯡꯉꯥꯏꯔꯣꯏꯗꯕ ꯑꯗꯒꯤ ꯐꯔꯛ ꯇꯥꯔꯛꯀꯗꯕ ꯄꯣꯠ ꯃꯌꯥꯝꯁꯤꯡꯁꯤ, ꯃꯁꯤꯗꯤ ꯑꯩꯒꯤ ꯗꯥꯏꯇ ꯂꯩ, ꯁꯤꯒꯨꯝꯕꯁꯤꯅ ꯁꯃꯥꯖꯇ ꯀꯥꯏꯔꯛꯄ ꯌꯥꯏ ꯍꯥꯏꯕꯒꯤꯆꯤꯡꯕ ꯀꯝꯃꯨꯅꯤꯇꯤ ꯏꯟꯚꯣꯜꯚꯃꯦꯟꯁꯤꯡꯁꯤ ꯌꯥꯎꯔꯛꯄ ꯍꯥꯏꯕ ꯋꯥꯐꯝ ꯑꯃ, ꯑꯗꯒꯤ ꯍꯧꯖꯤꯛ ꯑꯦꯋꯦꯔꯅꯦꯁ ꯄ꯭ꯔꯣꯒ꯭ꯔꯥꯝꯒꯨꯝꯕ, ꯑꯗꯒꯤ ꯚꯥꯞ ꯇꯥꯍꯟꯕꯒꯤ ꯄꯣꯠꯁꯛ ꯑꯃ ꯂꯧꯈꯠꯄꯤꯒꯅꯤꯁꯨ ꯍꯥꯏꯔꯕꯅꯤꯅ, ꯇꯁꯦꯡꯅ ꯑꯩꯈꯣꯏꯅ ꯍꯥꯟꯅ ꯂꯩꯔꯝꯕ ꯁ꯭ꯇꯦꯞꯇꯨꯗꯒꯤꯗꯤ at least two three way ahead ꯑꯃꯗꯤ ꯑꯣꯏꯔꯕꯅꯤꯅ, ꯁꯨꯡꯁꯣꯏ ꯁꯣꯏꯗꯅ ꯃꯁꯤ ꯏꯝꯄ꯭ꯂꯤꯃꯦꯟ ꯇꯧꯕ ꯀꯥꯟꯗ ꯁꯨꯡꯁꯣꯏ ꯁꯣꯏꯗꯅ ꯑꯩꯈꯣꯏꯒꯤ ꯃꯥꯏ ꯄꯥꯛꯄꯒꯤ ꯂꯝꯕꯤꯗꯨ ꯁꯨꯡꯁꯣꯏ ꯁꯣꯏꯗꯅ 50%ꯀꯤ ꯑꯕꯞꯇ ꯎꯕ ꯐꯪꯒꯗꯕ ꯃꯥꯜꯂꯦ ꯍꯥꯏꯕ ꯋꯥꯐꯝꯁꯤ ꯊꯝꯖꯔꯒ, ꯉꯁꯤꯒꯤ ꯃꯅꯨꯡ ꯍꯨꯠꯅꯗ ꯁꯔꯨꯛ ꯌꯥꯕꯤꯕ Doctor MC Aaron, Professor, Department of Anthropology, Manipur University ꯑꯃꯁꯨꯡ ꯃꯣꯏꯔꯥꯡꯊꯦꯝ ꯑꯉꯝꯕ, ꯄ꯭ꯔꯁꯤꯗꯦꯟꯠ ꯗꯦꯁꯥꯝ ꯑꯅꯤꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯃꯤꯠꯌꯦꯡ ꯇꯥꯕꯤꯕ ꯄꯨꯝꯅꯃꯛꯇꯒꯤ ꯀꯥꯏꯅꯗꯕ ꯌꯥꯊꯪ ꯅꯤꯖꯔꯤ꯫